ꯃꯥꯂꯦꯌꯥꯐꯝ ꯄꯜꯆꯥ 3424ꯒꯤ ꯂꯝꯇꯥ ꯊꯥꯒꯤ ꯍꯨꯝꯅꯤ ꯄꯥꯟꯕ ꯆꯪ ꯇꯥꯕ ꯅꯨꯃꯤꯠ ꯂꯪꯃꯥꯏ ꯀꯣꯔꯧ ꯑꯁꯦ ꯃꯁꯤꯗ ꯂꯩꯄꯥꯛ ꯃꯤꯌꯥꯝꯒ ꯌꯥꯋꯥ ꯄꯥꯎꯁꯥꯟꯅꯅꯕꯒꯤꯗꯃꯛ ꯄꯂꯦꯝ ꯄꯟꯊꯧꯅ ꯇꯥꯛꯄꯤꯕ ꯃꯇꯨꯡ ꯏꯟꯅ ꯂꯩꯄꯥꯛ ꯃꯤꯌꯥꯝꯒꯤ ꯂꯩꯄꯥꯛ ꯅꯤꯡꯊꯧꯒꯤ ꯊꯧꯒꯜ ꯐꯪꯖꯒꯦ ꯍꯥꯏꯔꯗꯅ ꯁꯂꯥꯏꯀꯣꯟ ꯃꯥꯏꯀꯩꯗꯒꯤ ꯃꯌꯥꯝꯕꯨ ꯈꯨꯔꯨꯝꯕ ꯂꯥꯛꯆꯕꯅꯦ꯫ ꯈꯣꯌꯨꯝ ꯂꯥꯏꯒꯤ ꯃꯁꯛ ꯑꯣꯏꯕ ꯂꯩꯄꯥꯛ ꯃꯤꯌꯥꯝꯅꯅꯦ, ꯊꯧꯖꯥꯜ ꯂꯟ ꯄꯨꯕꯤꯌꯣ꯫ ꯉꯁꯤ ꯂꯩꯄꯥꯛ ꯃꯤꯌꯥꯝꯒꯤ ꯃꯥꯡꯗ ꯀꯠꯆꯒꯗꯧꯔꯤꯕ ꯌꯥꯋꯥ ꯄꯔꯝ ꯑꯁꯤꯗꯤ ꯇꯥꯏꯕꯪ ꯅꯣꯡꯂꯦꯟ ꯅꯣꯡꯗꯤ ꯅꯣꯡꯃ ꯆꯨꯞꯅ ꯅꯥꯎꯀꯣꯜꯂꯦ, ꯅꯥꯎꯊꯦꯝꯃꯝꯃꯦ, ꯅꯥꯎꯁꯨꯝꯃꯝꯃꯦ꯫ ꯑꯗꯨ ꯅꯨꯡꯒꯤ ꯇꯥꯏꯕꯪ ꯄꯨꯛꯅꯤꯡꯕꯨ ꯁꯦꯟꯅꯧꯋꯣ ꯍꯥꯏꯕꯒꯤꯕꯨ ꯄꯂꯦꯝ ꯄꯟꯊꯧꯅ ꯀꯣꯔꯧ ꯁꯤꯡꯕꯨꯝ ꯇꯔꯦꯠ ꯁꯦꯝꯃꯝꯃꯦ꯫ ꯀꯣꯔꯧ ꯁꯤꯡꯕꯨꯝ ꯇꯔꯦꯠ ꯁꯦꯝꯃꯝꯕꯁꯦ ꯀꯔꯤꯒꯤ ꯁꯦꯝꯃꯝꯕꯅꯣ? ꯀꯔꯤꯒꯤ ꯈꯨꯠꯂꯣꯏ ꯃꯃꯤꯡ ꯑꯁꯤ ꯀꯧꯔꯝꯕꯅꯣ? ꯃꯁꯤꯅ ꯇꯥꯏꯕꯪ ꯂꯤꯔꯤ ꯂꯤꯆꯠꯇ ꯃꯤꯇꯩ ꯑꯣꯏꯅ ꯍꯤꯡꯕꯗ ꯅꯠꯇꯅ ꯃꯤꯑꯣꯏꯕ ꯑꯣꯏꯅ ꯍꯤꯡꯕ ꯃꯇꯝꯗ ꯆꯌꯣꯜ ꯑꯃꯒꯤ ꯃꯅꯨꯡꯗ ꯂꯩꯔꯤꯕ ꯅꯨꯃꯤꯠ ꯀꯣꯔꯧ ꯁꯤꯡꯕꯨꯝ ꯇꯔꯦꯠꯁꯦ ꯁꯦꯝꯃꯝꯕꯒꯤ ꯀꯔꯤ ꯋꯥꯍꯟꯊꯣꯛ ꯂꯩꯕꯒꯦ ꯍꯥꯏꯕꯒꯤ ꯃꯇꯥꯡꯗꯣ, ꯃꯗꯨꯒꯤ ꯃꯇꯥꯡꯗꯨꯗ ꯃꯌꯥꯝꯒꯤ ꯃꯐꯝꯗ ꯅꯣꯂꯨꯛꯅ ꯍꯪꯒꯠꯆꯒꯦ꯫ ꯍꯥꯏꯖꯔꯤꯕꯁꯤ ꯉꯁꯤ ꯃꯌꯥꯝꯒꯤ ꯃꯃꯥꯡꯗ ꯐꯣꯡꯗꯣꯛꯆꯒꯗꯧꯔꯤꯕꯁꯦ ꯄꯂꯦꯝ ꯏꯃꯥꯅ ꯇꯥꯛꯄꯤꯕꯅꯤ, ꯄꯟꯊꯧ ꯏꯄꯥꯅ ꯇꯥꯛꯄꯤꯕꯅꯤ꯫ ꯃꯇꯝꯒꯤ ꯃꯇꯨꯡ ꯏꯟꯅ, ꯃꯇꯝꯗꯤ ꯃꯥꯅ ꯇꯝꯃꯦ, ꯃꯇꯝ ꯀꯧꯋꯦ, ꯃꯄꯨ ꯃꯥꯅ ꯇꯝꯕꯅꯦ꯫ ꯀꯅꯥꯁꯨ ꯃꯇꯝꯗꯒꯤ ꯂꯩꯊꯣꯛꯄ ꯉꯝꯗꯦ꯫ ꯄꯣꯛꯎ ꯃꯇꯝꯗ ꯄꯣꯛꯄꯅꯤ, ꯁꯤꯌꯨ ꯃꯇꯝꯗ ꯁꯤꯕꯅꯤ꯫ ꯑꯗꯨꯅ ꯀꯅꯥꯁꯨ ꯃꯇꯝꯗꯒꯤ ꯈꯣꯡꯀꯥꯞ ꯑꯃ ꯂꯩꯅ ꯂꯥꯟꯅ ꯇꯥꯏꯕꯪ ꯃꯤꯑꯣꯏꯕꯅ ꯑꯆꯠ ꯆꯠꯇ ꯄꯨꯝꯅꯃꯛꯅ ꯂꯥꯟꯊꯣꯛꯄ ꯉꯝꯗꯦ꯫ ꯑꯁꯤꯒꯨꯝꯕ ꯃꯇꯝꯁꯤꯒꯤ ꯃꯅꯨꯡꯗ ꯇꯥꯏꯕꯪꯄꯥꯟꯁꯤꯗꯗꯤ ꯊꯧꯔꯝ ꯂꯤꯐꯥꯡ ꯂꯤꯅ ꯂꯩꯌꯦ꯫ ꯑꯃꯁꯨ ꯇꯧꯗ ꯌꯥꯗꯕ, ꯑꯃꯁꯨ ꯇꯧꯗ ꯌꯥꯗꯕ꯫ ꯑꯁꯤꯒꯨꯝꯕ ꯌꯥꯝꯈ꯭ꯔꯕ ꯊꯕꯛ ꯃꯌꯥꯝꯁꯦ, ꯊꯧꯔꯝ ꯁꯤꯟꯊꯥ ꯌꯥꯝꯈ꯭ꯔꯕꯁꯦ, ꯃꯁꯤꯗ ꯉꯁꯤ ꯅꯣꯡꯃꯥꯏꯖꯤꯡ ꯀꯔꯤꯒꯤ ꯀꯧꯕꯅꯣ? ꯅꯤꯡꯊꯧꯀꯥꯕ ꯀꯔꯤꯒꯤ ꯀꯧꯕꯅꯣ? ꯂꯩꯕꯥꯛꯄꯣꯛꯄ ꯀꯔꯤ ꯀꯧꯕꯅꯣ? ꯌꯨꯝꯁꯀꯩꯁ ꯀꯔꯤꯒꯤ ꯀꯧꯕꯅꯣ? ꯁꯒꯣꯜꯁꯦꯟ ꯀꯔꯤ ꯀꯧꯕꯅꯣ? ꯏꯔꯥꯏ ꯀꯔꯤ ꯅꯣꯡꯒꯤꯅꯣ? ꯊꯥꯡꯖ ꯀꯔꯤ ꯅꯣꯡꯒꯤꯅꯣ? ꯍꯥꯏꯗꯅ ꯂꯤꯁꯠ ꯅꯣꯡ ꯂꯤꯍꯟꯕꯗꯤ ꯄꯂꯦꯝ ꯏꯃꯥꯅ ꯀꯨꯕꯤꯕꯗꯒꯤ꯫ ꯇꯥꯏꯕꯪꯄꯥꯜ ꯑꯁꯤ ꯃꯌꯥꯝꯅ ꯑꯗꯨꯝ ꯈꯪꯕꯤ, ꯂꯩꯄꯥꯛ ꯃꯌꯥꯝꯅ꯫ ꯅꯣꯡꯃꯥꯏꯖꯤꯡ ꯅꯤꯡꯊꯧꯀꯥꯕꯗ ꯁꯖꯤꯕꯨ ꯀꯥꯂꯦꯟ ꯍꯥꯟꯅ ꯀꯔꯤꯁꯨ ꯈꯥꯏꯔꯝꯗꯕ꯫ ꯋꯥꯈꯜ ꯂꯩꯕ, ꯂꯥꯏꯒꯤ ꯃꯁꯛ ꯑꯣꯏꯕ, ꯃꯤꯊꯣꯏ ꯃꯤꯍꯦꯟꯕ ꯏꯄꯥ ꯏꯄꯨꯁꯤꯡꯅ ꯀꯣꯔꯧ ꯁꯤꯡꯕꯨꯡ ꯇꯔꯦꯠꯀꯤ ꯃꯃꯤꯡꯁꯨ ꯊꯣꯜꯂꯦ꯫ ꯊꯥꯕꯨꯡ 12ꯒꯤ ꯄꯣꯂꯣꯏ ꯃꯃꯤꯡꯁꯨ ꯊꯣꯜꯂꯦ꯫ ꯍꯦꯛꯇ ꯊꯣꯟꯕ ꯅꯠꯇꯦ, ꯃꯔꯝ ꯂꯩ꯫ ꯅꯣꯡꯃꯥꯏꯖꯤꯡꯗꯤ ꯂꯥꯡꯃꯥꯏ ꯆꯤꯡ ꯀꯧꯔꯝꯃꯦ ꯍꯥꯟꯅ꯫ ꯂꯥꯡꯃꯥꯏ ꯆꯤꯡ ꯀꯧꯋꯦ꯫ ꯇꯥꯏꯕꯪ ꯄꯨꯟꯁꯤ ꯃꯄꯣꯛ ꯑꯁꯤꯗ ꯊꯧꯔꯝ ꯂꯤꯐꯥꯡ ꯂꯤꯅ ꯂꯩꯔꯤꯕ ꯂꯤꯔꯛꯁꯤꯗ ꯂꯤꯁꯠ ꯅꯣꯡꯍꯟꯅꯒꯦ ꯍꯥꯏꯗꯅ ꯇꯥꯏꯕꯪꯅ ꯈꯜꯂꯕꯗꯤꯅꯦ, ꯀꯩꯗꯧꯒꯦ ꯍꯥꯏ ꯃꯇꯝꯗ, ꯂꯪꯃꯥꯏ ꯆꯤꯡ ꯈꯪꯗꯕ ꯌꯥꯗꯦ꯫ ꯃꯔꯝꯗꯤ ꯂꯪ ꯀꯣꯔꯧ ꯑꯃꯃꯝꯁꯦ, ꯃꯁꯤꯕꯨ ꯆꯤꯡꯅ ꯆꯤꯡꯅ ꯆꯤꯡꯁꯜꯂꯦ꯫ ꯂꯥꯡꯒꯤ ꯂꯥꯡ ꯉꯥꯛꯇ ꯇꯥꯏꯕꯪꯄꯥꯟꯁꯤꯗ꯫ ꯂꯥꯡ ꯃꯌꯥꯝꯁꯤꯒꯤ ꯃꯔꯛꯁꯤꯗ ꯂꯥꯏꯁꯧ ꯄꯣꯡꯁꯧ ꯑꯃꯨꯛꯁꯨ ꯂꯩꯔꯤꯕ, ꯂꯣꯛ ꯀꯌꯥ ꯂꯩꯔꯤꯕ, ꯑꯃꯝ ꯂꯣꯛ ꯀꯌꯥ, ꯑꯁꯤ ꯂꯣꯛ ꯀꯌꯥ, ꯃꯌꯥꯝꯁꯦ ꯃꯁꯤꯗ ꯅꯣꯡꯃ ꯅꯣꯡꯃꯒꯤ ꯑꯁꯨꯝ ꯑꯁꯨꯝ ꯑꯩꯈꯣꯏꯁꯦ ꯁꯨꯝ ꯁꯨꯝ ꯆꯤꯡꯁꯜꯂꯦ꯫ ꯑꯉꯥꯡ ꯑꯣꯏꯔꯤꯉꯩ ꯃꯇꯝꯗꯗꯤ ꯄꯂꯦꯝ ꯏꯃꯥꯗꯒꯤ ꯍꯦꯟꯅ ꯈꯪꯗꯦ, ꯄꯟꯊꯧ ꯏꯄꯥꯗꯒꯤ ꯍꯦꯟꯅ ꯈꯪꯗꯦ꯫ ꯄꯨꯛ ꯂꯥꯝꯃꯦ, ꯀꯞꯄꯛꯀꯅꯤ, ꯅꯨꯡꯉꯥꯏꯔꯦ, ꯅꯣꯛꯀꯅꯤ, ꯇꯨꯝꯅꯤꯡꯉꯦ, ꯇꯨꯝꯒꯅꯤ꯫ ꯑꯁꯤꯗꯒꯤ ꯍꯦꯟꯅ ꯀꯔꯤꯁꯨ ꯋꯥꯔꯨꯗꯦ, ꯀꯔꯤꯁꯨ ꯈꯜꯂꯨꯗꯦ꯫ ꯎꯟꯕꯤ ꯊꯃꯣꯏꯅꯨꯡꯒꯤ ꯆꯦꯡꯂꯛ ꯃꯉꯛꯁꯤꯗ ꯅꯨꯡꯁꯤ ꯂꯥꯡꯅ ꯍꯨꯏꯀꯪ ꯊꯥꯅ ꯍꯨꯛꯑꯦ꯫ ꯑꯁꯨꯝ ꯑꯁꯨꯝ ꯆꯤꯡꯉꯦ, ꯑꯁꯨꯝ ꯑꯁꯨꯝ ꯆꯤꯡꯉꯦ꯫ ꯑꯁꯨꯝ ꯑꯁꯨꯝ ꯆꯤꯡꯁꯤꯜꯂꯤ ꯍꯥꯏꯕꯒꯤꯗꯃꯛ ꯅꯣꯡꯃ ꯀꯧꯕ ꯇꯥꯏꯕꯪ ꯄꯨꯟꯁꯤꯁꯦ, ꯅꯣꯡ ꯍꯥꯏꯕꯗꯤ ꯑꯃꯝꯕꯕꯨ ꯅꯣꯡ ꯀꯧꯋꯦ, ꯑꯃꯝꯕꯕꯨ ꯄꯨꯟꯁꯤ ꯀꯧꯋꯦ꯫ ꯍꯌꯦꯡ ꯀꯔꯤ ꯊꯣꯛꯀꯗꯒꯦ, ꯍꯪꯆꯤꯠ ꯀꯔꯤ ꯊꯣꯛꯀꯗꯒꯦ ꯈꯪꯗꯕ ꯇꯥꯏꯕꯪ ꯃꯄꯣꯛ ꯑꯃꯝꯕꯒꯤ ꯃꯁꯛ ꯑꯣꯏꯕ ꯅꯣꯡꯒ ꯄꯥꯡꯈꯛꯅꯕ ꯃꯁꯦ, ꯃꯁꯤꯕꯨ ꯂꯦꯞꯇꯅ ꯇꯥꯏꯕꯪ ꯃꯄꯣꯛ ꯑꯁꯤꯗ ꯑꯩꯈꯣꯏꯅ ꯍꯤꯡꯉꯛꯏꯕ ꯈꯨꯗꯤꯡꯒꯤ, ꯅꯣꯡꯃ ꯅꯣꯡꯃꯒꯤ ꯃꯤꯀꯨꯞ ꯈꯨꯗꯤꯡꯒꯤ ꯂꯦꯞꯇꯅ ꯑꯁꯨꯝ ꯑꯁꯨꯝ ꯆꯤꯡꯁꯤꯟꯕꯤꯌꯦ ꯍꯥꯏꯕꯒꯤꯗꯃꯛ, ꯑꯁꯤꯒꯨꯝꯕ ꯈꯨꯌꯨꯝ ꯃꯇꯤꯛ ꯃꯌꯥꯏ, ꯇꯥꯏꯕꯪ ꯃꯇꯤꯛ ꯃꯌꯥꯏꯁꯦ, ꯇꯥꯏꯕꯪ ꯃꯄꯣꯛꯀꯤ ꯇꯥꯏꯕꯪ ꯂꯥꯡꯑꯣꯟꯁꯤꯒꯤ ꯃꯇꯤꯛ ꯃꯌꯥꯏꯁꯦ, ꯃꯁꯤꯕꯨ ꯃꯁꯛ ꯈꯪꯅꯅꯕ ꯍꯥꯏꯗꯅ ꯏꯍꯥꯟ ꯍꯥꯟꯕꯗ ꯃꯁꯤꯕꯨ ꯅꯣꯡꯃꯥꯏ ꯆꯤꯡ ꯀꯧꯋꯦ꯫ ꯅꯣꯡꯃꯥꯏ ꯆꯤꯡꯁꯤ ꯀꯣꯟꯅ ꯂꯥꯛꯄꯅꯤ꯫ ꯍꯥꯟꯅ ꯍꯥꯏꯔꯝꯕꯗꯤ ꯂꯥꯡꯃꯥꯏ ꯆꯤꯡꯅꯦ, ꯂꯥꯡ ꯉꯥꯛꯇꯅꯦ ꯂꯩꯔꯝꯃꯤꯁꯦ꯫ ꯑꯗꯨꯅ ꯀꯔꯤꯅ, ꯀꯝꯗꯧꯅ, ꯀꯅꯥꯅ ꯀꯔꯤꯕꯨ ꯆꯤꯡꯁꯤꯟꯕꯅꯣ ꯍꯥꯏꯅ ꯊꯤꯔꯛꯄꯗ, ꯍꯌꯨꯝ ꯂꯥꯡ ꯇꯥꯏꯕꯪ ꯃꯄꯣꯛ ꯑꯃ ꯄꯣꯛꯂꯕꯗ, ꯇꯥꯏꯕꯪ ꯂꯥꯡꯅ ꯀꯨꯞꯅ ꯂꯨꯝꯅ ꯅꯣꯡꯃ ꯅꯣꯡꯃꯒꯤ ꯑꯁꯨꯝ ꯑꯁꯨꯝ ꯆꯤꯡꯁꯤꯜꯂꯦ꯫ ꯇꯥꯏꯕꯪ ꯆꯥ ꯀꯅꯥꯁꯨ ꯇꯥꯏꯕꯪ ꯂꯥꯡꯁꯤꯗꯒꯤ ꯅꯥꯟꯊꯣꯛꯄ ꯉꯝꯗꯕꯅꯦ꯫ ꯇꯥꯏꯕꯪ ꯂꯥꯡꯗꯤ ꯂꯥꯡꯂꯦꯟꯅ ꯊꯣꯏꯕꯅꯦ꯫ ꯑꯗꯨꯅꯕꯨ ꯂꯥꯡ ꯃꯔꯛꯁꯤꯗ ꯑꯣꯟꯅ ꯑꯣꯟꯅ ꯍꯤꯡꯉꯦ ꯍꯥꯏꯕꯒꯤꯗꯃꯛꯇ ꯂꯥꯡꯑꯣꯟ ꯀꯧꯕꯅꯤ꯫ ꯍꯥꯏꯔꯤꯕ ꯂꯥꯡꯂꯦꯟ ꯑꯊꯣꯏꯕꯁꯦ ꯂꯥꯡꯁꯤꯅ ꯂꯥꯡꯂꯧ ꯑꯣꯏꯅ ꯇꯥꯏꯕꯪ ꯃꯄꯣꯛ ꯑꯃꯒꯤ ꯁꯤꯟꯊꯥ ꯂꯥꯡꯅꯩꯌꯦ, ꯂꯥꯡ ꯃꯔꯛꯁꯤꯗ꯫ ꯊꯥꯁꯦ ꯄꯥꯈꯪꯕꯅ ꯊꯣꯔꯛꯄꯗ ꯄꯨꯡꯉꯥꯟ ꯉꯥꯟꯅ ꯊꯣꯛꯄꯁꯨ ꯑꯗꯨꯝ ꯐꯖꯩꯀꯣ, ꯑꯗꯨꯕꯨ ꯂꯩꯆꯤꯟ ꯃꯔꯛꯇ ꯊꯣꯔꯛꯄꯗ ꯐꯖꯕ ꯇꯣꯉꯥꯟꯕ ꯃꯁꯛ ꯑꯃꯁꯨ ꯂꯩꯌꯦ꯫ ꯃꯇꯧ ꯑꯗꯨꯒꯨꯝꯕꯗꯅ ꯇꯥꯏꯕꯪ ꯂꯥꯡꯂꯛꯁꯤꯗ ꯃꯤꯑꯣꯏꯕꯒꯤ ꯄꯨꯟꯁꯤꯅ ꯁꯤꯟꯊꯥ ꯂꯥꯡꯉꯦ꯫ ꯂꯥꯡꯁꯤꯕꯨ ꯂꯩꯇ꯭ꯔꯕꯗꯤ ꯇꯥꯏꯕꯪ ꯀꯅꯥꯁꯨ ꯇꯥꯏꯕꯪ ꯑꯣꯏꯔꯝꯃꯣꯏ, ꯇꯥꯏꯕꯪ ꯑꯣꯏꯕꯁꯨ ꯉꯝꯃꯣꯏ꯫ ꯑꯄꯥꯝ ꯅꯨꯡꯁꯤꯒꯤ ꯂꯥꯡ ꯂꯩꯔꯝꯗ꯭ꯔꯒꯗꯤ ꯆꯥꯗꯥ ꯅꯧꯗꯥꯔꯣꯏꯌꯦ꯫ ꯃꯆꯥ ꯃꯁꯨꯒꯤ ꯅꯨꯡꯁꯤ ꯂꯥꯡ ꯂꯩꯇ꯭ꯔꯒꯗꯤ ꯑꯉꯥꯡ ꯅꯋꯥ ꯑꯄꯣꯛꯄ ꯑꯄꯤꯛꯄ ꯀꯅꯥꯅꯁꯨ ꯌꯣꯛꯄꯤꯅꯤꯡꯉꯥꯏ ꯂꯩꯔꯣꯏꯌꯦ꯫ ꯄꯤꯛꯂꯤꯕ ꯑꯉꯥꯡ ꯑꯣꯏꯕ ꯏꯁꯨꯒꯤ ꯄꯨꯝꯅꯃꯛ ꯁꯨꯞꯆꯜꯂꯦ, ꯁꯨꯖꯜꯂꯦ, ꯏꯁꯨ ꯀꯧꯋꯦ ꯍꯥꯏꯅꯩꯌꯦ꯫ ꯃꯥꯒꯤ ꯂꯥꯡ ꯂꯩꯔꯝꯗ꯭ꯔꯒꯗꯤ ꯍꯤꯡꯕ ꯉꯝꯃꯣꯏ꯫ ꯃꯤꯑꯣꯏꯕꯁꯤꯡꯁꯦ ꯃꯍꯥꯛꯀꯤ ꯃꯍꯥꯛꯀꯤ ꯇꯥꯡꯀꯛ ꯇꯥꯡꯀꯛꯀꯤ ꯑꯃꯨꯛ ꯅꯧꯊꯣꯛ, ꯑꯃꯨꯛ ꯅꯧꯊꯣꯛ ꯆꯠꯄꯅꯦ꯫ ꯃꯌꯨꯝ ꯄꯥꯜꯂꯛꯇꯅ ꯍꯦꯛ ꯃꯌꯨꯝ ꯄꯥꯜꯂꯛꯄ ꯃꯤꯀꯨꯞꯇꯣ ꯑꯗꯨꯗꯒꯤ ꯑꯅꯧꯕ ꯃꯄꯣꯛ ꯑꯃ ꯍꯧꯏ, ꯃꯆꯥ ꯐꯪꯕꯗ ꯑꯅꯧꯕ ꯃꯄꯣꯛ ꯑꯃ ꯍꯧꯏ, ꯃꯁꯨ ꯐꯪꯕꯗ ꯑꯅꯧꯕ ꯃꯄꯣꯛ ꯑꯃ ꯍꯧꯏ꯫ ꯂꯥꯡ ꯉꯥꯛꯇꯅꯤ꯫ ꯑꯗꯨꯅ ꯍꯥꯏꯔꯤꯕ ꯂꯥꯡꯁꯤꯡꯁꯦ ꯀꯔꯤꯒꯨꯝꯕ ꯂꯩꯔꯝꯗ꯭ꯔꯒꯗꯤ ꯇꯥꯏꯕꯪꯄꯥꯟꯁꯦ ꯇꯥꯏꯕꯪꯄꯥꯟ ꯑꯣꯏꯅ ꯂꯩꯔꯝꯃꯣꯏ, ꯍꯤꯡꯕ ꯉꯝꯃꯝꯃꯣꯏ꯫ ꯍꯥꯏꯔꯤꯕ ꯂꯥꯡꯁꯤꯡ ꯑꯁꯦ ꯃꯁꯤꯒꯤ ꯊꯝꯐꯝꯗꯤ ꯀꯗꯥꯏꯗ ꯑꯣꯏꯒꯦ? ꯃꯗꯨꯁꯨ ꯊꯃꯣꯏꯗ ꯑꯗꯨꯝ ꯑꯣꯏꯕꯅꯦ꯫ ꯑꯗꯨꯒ ꯑꯃꯨꯛ ꯍꯥꯏꯔꯤꯕ ꯂꯥꯡꯁꯤꯡꯁꯦ ꯂꯩꯔꯝꯕꯒꯤꯁꯨ ꯇꯥꯏꯕꯪ ꯂꯤꯡꯕꯅꯤ꯫ ꯑꯗꯨꯅ ꯂꯥꯡꯃꯥꯏꯆꯤꯡ ꯃꯁꯤꯅ ꯅꯣꯡꯃ ꯅꯣꯡꯃꯒꯤ ꯂꯦꯞꯇ ꯂꯦꯞꯇꯅ ꯑꯩꯒꯤ ꯃꯥꯏ, ꯃꯥꯏ ꯍꯥꯏꯕꯗꯤ ꯑꯩꯒꯤ ꯁꯛꯅꯦ, ꯑꯩꯒꯤ ꯑꯩ ꯑꯣꯏꯕ ꯃꯁꯛꯇꯣ, ꯅꯨꯡꯒꯤ ꯈꯪꯗꯦ, ꯄꯥꯟꯒꯤ ꯈꯪꯗꯦ, ꯅꯣꯡꯃ ꯅꯣꯡꯃꯒꯤ ꯆꯤꯡꯁꯤꯟꯈꯤꯌꯦ, ꯂꯥꯡꯁꯤꯅ ꯐꯥꯖꯤꯜꯂꯦ꯫ ꯑꯗꯨꯅ ꯏꯍꯥꯟ ꯍꯥꯟꯕ ꯇꯥꯏꯕꯪꯅ ꯈꯪꯒꯗꯕꯗꯤ ꯀꯔꯤꯅꯣ ꯍꯥꯏꯕꯗ, ꯂꯪꯃꯥꯏ ꯆꯤꯡ ꯀꯔꯤꯅꯣ ꯈꯪꯕꯒꯤ ꯃꯊꯧ ꯇꯥꯏ꯫ ꯀꯔꯤꯒꯤ ꯆꯤꯡꯁꯤꯜꯂꯤꯕꯅꯣ ꯍꯥꯏꯁꯦ? ꯑꯁꯤꯗꯒꯤ ꯀꯃꯥꯏꯅ ꯅꯥꯟꯊꯣꯛꯑꯒ ꯑꯩꯈꯣꯏꯅ ꯑꯩꯈꯣꯏꯒꯤ ꯁꯤꯟꯊꯥ ꯄꯥꯡꯉꯛꯀꯗꯣꯏꯅꯣ ꯍꯥꯏꯕꯁꯦ ꯈꯪꯕ ꯃꯊꯧ ꯇꯥꯏ꯫ ꯑꯗꯨꯅ ꯅꯣꯡꯃꯥꯏꯆꯤꯡ, ꯉꯁꯤꯅ ꯅꯣꯡꯃꯥꯏꯆꯤꯡ ꯍꯥꯏꯔꯦ, ꯅꯣꯡꯃꯥꯏꯆꯤꯡ ꯍꯥꯏꯔꯁꯨ ꯀꯥꯏꯗꯦ꯫ ꯂꯪꯃꯥꯏꯆꯤꯡ ꯍꯥꯏꯔꯝꯕꯗꯒꯤ ꯅꯣꯡꯃꯥꯏꯆꯤꯡ ꯑꯣꯜꯂꯛꯄꯗꯤ ꯂꯥꯡ ꯃꯌꯥꯝꯗꯨ ꯃꯅꯨꯡꯗ ꯊꯝꯃꯒ ꯇꯥꯏꯕꯪ ꯄꯨꯟꯁꯤꯗ ꯊꯦꯡꯅꯕ ꯂꯥꯡꯅꯤ ꯍꯥꯏꯕꯒꯤꯗꯃꯛꯇ ꯅꯣꯡ ꯍꯥꯏꯗꯤ ꯑꯃꯝꯕꯅꯦ, ꯑꯃꯝꯕꯗꯤ ꯎꯗꯕꯅꯦ, ꯎꯗꯕꯗꯤ ꯄꯨꯟꯁꯤꯅꯦ ꯍꯥꯏꯕꯒꯤ ꯄꯔꯝꯗ ꯅꯣꯡꯃꯥꯏꯆꯤꯡ ꯀꯧꯔꯛꯄ꯫ ꯃꯊꯪꯗ ꯅꯤꯡꯊꯧ ꯀꯥꯕ ꯂꯥꯛꯑꯦ꯫ ꯇꯥꯏꯕꯪꯄꯥꯟꯁꯤ, ꯇꯥꯏꯕꯪ ꯂꯥꯡꯁꯤꯅ ꯆꯤꯡꯅ ꯀꯣꯏꯅ ꯑꯗꯨꯝ ꯃꯊꯪ ꯃꯊꯪ ꯆꯠꯂꯦ꯫ ꯄꯨꯟꯁꯤ ꯂꯝꯕꯤ ꯂꯝꯁꯥꯡꯁꯤꯗ ꯇꯥꯏꯕꯪ ꯂꯥꯡꯁꯤꯅ ꯆꯤꯡꯅ ꯀꯣꯏꯅ ꯆꯠꯂꯛꯏ ꯇꯥꯏꯕꯪꯁꯤꯡꯁꯤꯅ꯫ ꯇꯥꯏꯕꯪ ꯂꯥꯡꯁꯤꯒꯤ ꯃꯄꯨꯗꯤ ꯀꯅꯥꯅꯣ? ꯀꯔꯤꯒꯨꯝꯕ ꯃꯍꯥꯛ ꯂꯩꯔꯝꯗ꯭ꯔꯒꯗꯤ ꯂꯥꯡꯁꯤ ꯂꯩꯇ꯭ꯔꯕ? ꯃꯌꯥꯝꯗꯨꯕꯨ, ꯂꯥꯡ ꯃꯌꯥꯝꯁꯦ ꯃꯊꯪ ꯃꯊꯪ ꯆꯤꯡꯉꯤꯕ ꯂꯥꯡꯁꯦ, ꯂꯥꯡꯒꯤ ꯃꯇꯥꯡꯁꯤꯗ ꯍꯥꯏꯍꯧꯅꯤꯡꯕ ꯑꯃ ꯂꯩ꯫ ꯏꯆꯥ ꯅꯤꯉꯣꯟꯕꯨ ꯂꯥꯡꯂꯦꯟ ꯀꯧꯏꯅꯤ꯫ ꯂꯥꯡꯗꯒꯤ ꯑꯊꯣꯏꯕ꯫ ꯑꯩꯒꯤꯁꯨ ꯇꯥꯏꯕꯪꯒꯤ ꯃꯤꯇꯩꯒꯤ ꯆꯠꯅꯕꯤ ꯃꯇꯨꯡ ꯏꯟꯅ ꯃꯄꯥꯝꯗ ꯁꯤꯌꯨ ꯇꯝꯃꯝꯗꯕ, ꯃꯌꯨꯝ ꯄꯥꯟꯈꯤꯒꯗꯕ, ꯑꯉꯥꯡ ꯑꯣꯏꯔꯤꯉꯩ ꯄꯨꯟꯁꯤꯒꯤ ꯍꯧꯔꯛꯐꯝꯗꯨꯗꯪ ꯑꯣꯏꯕ, ꯑꯗꯨꯕꯨ ꯃꯄꯨꯡ ꯃꯔꯩ ꯐꯥꯔꯛꯑꯕ ꯃꯇꯝꯗ ꯃꯋꯥ ꯃꯄꯨꯔꯣꯏꯕꯒꯤ ꯃꯅꯥꯛꯇ ꯆꯠꯂꯒ ꯃꯌꯨꯝ ꯄꯥꯟꯗꯅ ꯁꯥꯒꯩ ꯁꯂꯥꯏ ꯍꯣꯡꯗꯅ ꯑꯩꯒꯤ ꯁꯥꯒꯩ ꯁꯂꯥꯏꯗꯣ ꯊꯥꯗꯣꯛꯑꯝꯃꯒ ꯃꯥꯒꯤ ꯁꯥꯒꯩ ꯁꯂꯥꯏꯗꯨꯗ ꯆꯠꯈ꯭ꯔꯒꯗꯕ, ꯑꯩꯒꯤ ꯁꯨꯡꯑꯣꯏ ꯑꯣꯏꯔꯔꯣꯏꯗꯕ ꯑꯁꯤꯒꯨꯝꯕ ꯏꯆꯥꯅꯨꯄꯤꯁꯦ ꯑꯩꯒꯤꯁꯨ ꯑꯣꯏꯔꯣꯏꯗꯕ, ꯑꯩꯒꯤ ꯏꯄꯣꯠꯁꯨ ꯑꯣꯏꯔꯣꯏꯗꯕ ꯃꯗꯣ ꯃꯍꯥꯛꯀꯤ ꯂꯥꯡꯗꯒꯤ ꯃꯤꯑꯣꯏꯕꯅ ꯅꯥꯟꯊꯣꯛꯄ ꯁꯨꯡꯉꯝ ꯉꯝꯗꯦ꯫ ꯃꯃꯥ ꯃꯄꯥꯁꯤꯡꯅ ꯃꯌꯨꯝ ꯄꯥꯟꯈꯤꯕꯤ ꯃꯆꯥꯁꯤꯡꯗꯣ ꯀꯔꯝ ꯍꯤꯡꯉꯝꯒꯗꯒꯦ, ꯀꯔꯝ ꯇꯧꯔꯝꯒꯗꯒꯦ, ꯃꯆꯥ ꯅꯤꯉꯣꯜꯗꯣ ꯃꯤꯀꯨꯞ ꯈꯨꯗꯤꯡꯒꯤ ꯅꯤꯡꯁꯤꯡꯉꯦ꯫ ꯃꯐꯝꯗꯨꯗ ꯀꯅꯥꯅ ꯃꯥꯕꯨ ꯌꯦꯡꯁꯤꯟꯕꯤꯔꯝꯒꯗꯒꯦ? ꯃꯥꯗꯤ ꯑꯗꯨ ꯄꯥꯝꯖꯕꯅꯤ, ꯑꯗꯥ ꯄꯥꯝꯖꯕꯅꯤ, ꯃꯥꯅ ꯀꯅꯥꯗ ꯅꯤꯡꯉꯥꯏ ꯇꯧꯔꯝꯒꯗꯒꯦ ꯈꯜꯂꯦ꯫ ꯅꯣꯡ ꯀꯟꯅ ꯆꯨꯔꯛꯄꯗ, ꯅꯨꯡꯁꯥ ꯀꯟꯅ ꯁꯥꯔꯛꯄꯗ ꯃꯃꯣꯝ ꯂꯥꯡꯂꯦꯟ ꯀꯥꯎꯗꯦ꯫ ꯆꯍꯤ ꯑꯍꯜ ꯑꯣꯏꯔꯛꯇꯅ ꯃꯆꯥ ꯃꯁꯨ ꯄꯣꯛꯇꯅ ꯂꯩꯈ꯭ꯔ ꯐꯥꯎꯕꯗ ꯃꯃꯣꯝ ꯂꯥꯡꯂꯦꯟꯗꯣ ꯃꯄꯥ ꯃꯃꯥꯁꯤꯡꯅ ꯁꯨꯀꯥꯎ ꯀꯥꯎꯗꯦ꯫ ꯃꯆꯥꯅꯨꯄꯥꯁꯨ ꯅꯨꯡꯁꯤ ꯅꯨꯡꯁꯤꯗꯦ ꯍꯥꯏꯕ ꯅꯠꯇꯦ, ꯑꯗꯨꯕꯨ ꯃꯆꯥꯅꯨꯄꯤꯅ ꯅꯣꯡꯃꯇꯪ ꯀꯔꯤꯒꯨꯝꯕ ꯑꯃ ꯇꯧꯔꯛꯄ ꯃꯇꯝꯗ ꯃꯅꯨꯡꯗ ꯅꯨꯡꯉꯥꯏꯖꯕ, ꯄꯪꯄꯦꯟꯗ ꯄꯦꯟꯕ ꯃꯃꯥ ꯃꯄꯥꯅꯦ꯫ ꯑꯗꯨ ꯅꯣꯡꯒꯤꯗꯃꯛꯇ ꯂꯥꯡꯗꯤ, ꯂꯥꯡꯗ ꯑꯊꯣꯏꯕꯗꯤ ꯀꯅꯥꯅꯣ? ꯍꯥꯏꯅ ꯏꯆꯥ ꯅꯤꯉꯣꯜꯕꯨ ꯂꯥꯡꯂꯦꯟ ꯀꯧꯏꯅꯤ꯫ ꯃꯍꯥꯛꯇꯤ ꯀꯔꯝꯅ ꯁꯦꯟꯅꯒꯗꯒꯦ ꯍꯥꯏꯕꯗ, ꯆꯔꯩ ꯐꯤꯔꯦꯜꯒꯨꯝ ꯂꯨꯅ ꯅꯥꯟꯅ ꯆꯦꯛꯁꯤꯟꯅ ꯃꯣꯠꯇꯅꯕ ꯁꯦꯟꯅꯧꯋꯣ ꯍꯥꯏꯕꯒꯤꯗꯃꯛꯇ ꯏꯃꯣꯝ ꯂꯥꯡꯂꯦꯟ ꯆꯔꯩꯍꯟ ꯀꯧꯋꯦ꯫ ꯍꯥꯏꯔꯤꯕ ꯑꯁꯤꯒꯨꯝꯕ ꯂꯥꯡꯁꯦ, ꯑꯁꯤꯒꯨꯝꯕ ꯂꯥꯡ ꯀꯌꯥꯁꯦ, ꯃꯁꯤꯒꯤ ꯄꯥꯟꯅꯕ ꯃꯄꯨ ꯑꯃꯈꯛ ꯂꯩꯌꯦ꯫ ꯃꯄꯨꯗꯨꯗꯤ ꯀꯅꯥꯅꯣ? ꯇꯥꯏꯕꯪꯒꯤ ꯎꯟꯄꯤ ꯄꯨꯛꯅꯤꯡꯅꯦ꯫ ꯄꯨꯛꯅꯤꯡꯁꯤꯅ ꯍꯦꯛ ꯅꯤꯡꯗ꯭ꯔꯕ ꯂꯥꯡ ꯑꯝꯇ ꯂꯩꯇ꯭ꯔꯦꯅꯦ꯫ ꯃꯆꯥꯒꯤ ꯅꯨꯡꯁꯤꯕꯗꯨꯁꯨ ꯄꯨꯛꯅꯤꯡꯅ ꯃꯆꯥꯗꯨ ꯅꯤꯡꯁꯤꯡꯗ꯭ꯔꯕ, ꯃꯁꯨ ꯅꯤꯡꯁꯤꯡꯗ꯭ꯔꯕ, ꯈꯟꯗ꯭ꯔꯦ꯫ ꯈꯟꯗ꯭ꯔꯒꯗꯤ ꯂꯥꯡ ꯂꯩꯇ꯭ꯔꯦꯅꯦ꯫ ꯂꯨꯔꯤꯗꯤ ꯄꯨꯛꯅꯤꯡ ꯑꯁꯤꯃꯨꯛ ꯁꯥꯊꯤꯕꯗꯤ ꯑꯅꯤ ꯁꯨꯗꯦ꯫ ꯄꯂꯦꯝ ꯏꯃꯥꯅ ꯇꯥꯛꯄꯤꯕꯗ ꯃꯍꯥꯛꯇꯤ ꯁꯃꯗꯣꯟ ꯑꯌꯥꯡꯕꯅꯤꯅꯦ ꯄꯥꯔꯤ꯫ ꯃꯥꯅ ꯈꯨꯔꯨꯞ ꯊꯥꯅ ꯆꯦꯟꯈꯤꯕꯗ ꯌꯥꯡꯅ ꯆꯦꯟꯃꯟꯈ꯭ꯔꯗꯅ ꯃꯃꯩ ꯃꯩꯇꯣꯟꯗꯪ ꯎꯍꯧꯕ꯫ ꯁꯥꯒꯤ ꯃꯃꯩ ꯃꯩꯇꯣꯟꯗꯨꯗꯪ ꯎꯍꯧꯕ ꯑꯌꯥꯡꯕ꯫ ꯃꯗꯨꯕꯨ ꯄꯨꯛꯅꯤꯡ ꯀꯧꯋꯦ꯫ ꯃꯤꯀꯨꯞꯇ ꯊꯥꯒꯤ ꯂꯩꯕꯥꯛ ꯌꯧꯒꯦ, ꯅꯨꯃꯤꯠꯀꯤ ꯂꯩꯕꯥꯛ ꯌꯧꯒꯦ, ꯊꯋꯥꯟꯃꯤꯆꯥꯛꯀꯤ ꯂꯩꯕꯥꯛ ꯌꯧꯒꯦ, ꯄꯨꯛꯅꯤꯡꯅ ꯅꯤꯡ ꯃꯤꯀꯨꯞꯇ ꯌꯧꯋꯦ꯫ ꯊꯥꯞꯂ ꯊꯥꯞꯂꯕ ꯍꯤꯃꯥꯂꯣꯏ ꯆꯤꯡꯗꯣꯟꯗ ꯂꯩꯒꯦ, ꯃꯤꯀꯨꯞꯇ ꯌꯧꯋꯦ꯫ ꯑꯁꯤꯃꯨꯛ ꯌꯥꯡꯕꯗꯤ ꯂꯩꯇꯦ꯫ ꯌꯥꯡꯅ ꯀꯣꯏꯅ ꯆꯠꯂꯦ, ꯌꯥꯡꯒꯣꯏ ꯃꯁꯛ ꯂꯧꯋꯦ꯫ ꯌꯥꯡꯒꯣꯏꯕꯅꯤꯅꯦ, ꯌꯥꯡꯅ ꯀꯣꯏꯅ ꯆꯠꯄ, ꯆꯠꯅꯤꯡꯕ ꯃꯐꯝꯗ ꯆꯠꯄ꯫ ꯑꯗꯨꯅ ꯁꯃꯗꯣꯟ ꯑꯌꯥꯡꯕ ꯍꯥꯏꯕꯗꯤ ꯇꯥꯏꯕꯪ ꯄꯨꯛꯅꯤꯡꯕꯨ ꯀꯧꯕꯅꯦ ꯍꯥꯏꯗꯅ ꯄꯂꯦꯝ ꯏꯃꯥꯅ ꯇꯥꯛꯄꯤ꯫ ꯌꯥꯋꯥ ꯄꯔꯝ ꯑꯗꯨꯒꯤ ꯃꯇꯨꯡ ꯏꯟꯅ ꯇꯥꯏꯕꯪ ꯄꯨꯛꯅꯤꯡ ꯑꯁꯦ ꯃꯁꯤꯅ ꯃꯀꯥ ꯐꯣꯡꯉꯛꯄꯗ, ꯐꯣꯡꯉꯛꯄ ꯈꯨꯗꯤꯡꯒꯤ ꯂꯥꯡꯒꯤ ꯂꯥꯡꯂꯤꯗ ꯑꯩꯈꯣꯏꯁꯦ ꯂꯥꯡ ꯊꯨꯅꯩ꯫ ꯅꯍꯥꯒꯤꯁꯨ ꯆꯥꯅꯤꯡ ꯊꯛꯅꯤꯡꯕ ꯄꯣꯠꯇꯣ ꯄꯨꯛꯅꯤꯡꯁꯤꯅ ꯍꯦꯛ ꯈꯜꯂꯨꯗ꯭ꯔꯒꯗꯤ ꯆꯥꯗ꯭ꯔꯦꯅꯦ, ꯊꯛꯇ꯭ꯔꯦꯅꯦ꯫ ꯀꯔꯤꯒꯤ ꯆꯥꯅꯤꯡꯉꯤꯅꯣ, ꯀꯔꯤꯒꯤ ꯊꯛꯅꯤꯡꯉꯤꯅꯣ? ꯄꯨꯛꯅꯤꯡꯗꯨꯅ ꯈꯟ ꯇꯧꯔꯤꯅꯦ꯫ ꯑꯗꯨꯅ ꯆꯥꯅꯤꯡꯉꯤꯕ, ꯊꯛꯅꯤꯡꯉꯤꯕ, ꯃꯗꯨꯒꯤ ꯂꯥꯡꯗꯨꯗ ꯊꯨꯔꯤꯕ, ꯃꯗꯨꯗ ꯆꯠꯅꯤꯡꯉꯤꯕ ꯃꯌꯥꯝꯁꯦ ꯄꯨꯛꯅꯤꯡꯗꯨꯅ ꯑꯣꯏꯍꯜꯂꯛꯄꯅꯤꯅ ꯂꯥꯡꯒꯤ ꯃꯄꯨꯗꯤ ꯄꯨꯛꯅꯤꯡꯅꯦ ꯍꯥꯏꯗꯅ ꯄꯂꯦꯝ ꯏꯃꯥꯅ ꯇꯥꯛꯄꯤꯕꯅꯤ꯫ ꯇꯥꯏꯕꯪ ꯄꯨꯛꯅꯤꯡꯅ ꯅꯤꯡꯅ ꯊꯧꯅ ꯇꯥꯏꯕꯪ ꯁꯤꯟꯊꯥ ꯃꯌꯥꯝ ꯄꯥꯝꯃꯤ꯫ ꯑꯗꯨꯃ ꯇꯧꯒꯦ, ꯑꯗꯥꯃ ꯇꯧꯔꯒꯦ ꯍꯥꯏꯗꯅ ꯇꯧꯔꯤ ꯃꯌꯥꯝꯁꯦ ꯄꯨꯛꯅꯤꯡꯅ ꯍꯥꯟꯅ ꯅꯤꯡꯉꯀꯥꯟꯗ ꯃꯊꯪ, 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 ꯃꯊꯪ ꯄꯥꯝꯃꯤ꯫ ꯑꯁꯨꯝꯅ ꯄꯥꯡꯉꯤ꯫ ꯁꯤꯅ ꯇꯥꯏꯕꯪ ꯁꯤꯟꯊꯥ ꯄꯥꯡꯅ ꯄꯥꯡꯅ ꯃꯊꯧ ꯃꯉꯝ ꯄꯥꯡꯉꯛꯄꯁꯦ, ꯃꯁꯤꯗ ꯅꯤꯡꯅ ꯊꯧꯅ ꯁꯤꯟꯊꯥ ꯃꯊꯧ ꯄꯥꯡꯕꯕꯨ ꯅꯤꯡꯊꯧ ꯄꯥꯡꯕ ꯍꯥꯏꯅ ꯀꯧꯋꯦ꯫ ꯅꯤꯡꯊꯧ ꯅꯤꯡꯅ ꯊꯧꯅ ꯄꯥꯡꯕ ꯍꯥꯏ꯫ ꯄꯥꯡꯉꯀꯥꯟꯗꯗꯤ ꯀꯔꯤꯅꯣ? ꯄꯨꯟꯁꯤ ꯈꯣꯡꯆꯠꯁꯦ ꯑꯋꯥꯡꯕ ꯃꯇꯝ ꯃꯊꯪ ꯃꯊꯪ ꯁꯨꯝ ꯀꯥꯔꯛꯀꯗꯣꯏꯅꯦꯕ꯫ ꯅꯤꯡꯅ ꯊꯧꯅ ꯀꯥꯏꯌꯦ, ꯅꯤꯡꯊꯧ ꯀꯥꯕ ꯀꯧꯋꯦ꯫ ꯋꯥꯈꯜ ꯇꯥꯏꯀꯣ ꯍꯥꯏꯔꯤꯁꯦ꯫ ꯃꯔꯝꯗꯤ ꯑꯩꯈꯣꯏꯁꯤ, ꯑꯩꯒꯤ ꯄꯨꯛꯅꯤꯡꯁꯤꯅ ꯈꯜꯂ ꯈꯜꯂꯒ ꯊꯕꯛꯁꯤꯡꯁꯦ ꯃꯊꯪ, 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 ꯃꯊꯪ ꯇꯧꯋꯦꯕ, ꯄ꯭ꯔꯣꯒ꯭ꯔꯦꯁꯤꯞ ꯑꯣꯏꯔꯛꯑꯦꯕ꯫ ꯍꯥꯏꯔꯤꯕ ꯁꯨꯝ ꯃꯊꯪ, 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 ꯃꯊꯪ ꯂꯥꯛꯄꯗꯣ ꯑꯗꯨꯕꯨꯅꯦꯕ ꯅꯤꯡꯅ ꯊꯧꯅ ꯀꯥꯏ, ꯅꯤꯡꯊꯧ ꯀꯥꯕ ꯀꯧꯋꯦ꯫ ꯇꯥꯏꯕꯪ ꯄꯨꯛꯅꯤꯡꯒꯤ ꯁꯤꯟꯊꯥ ꯄꯥꯡꯉꯛꯄꯗ ꯀꯔꯤꯗ ꯇꯥꯏ? ꯃꯥꯂꯦꯝꯅꯩꯗ ꯇꯥꯏ꯫ ꯉꯁꯤ ꯇꯥꯏꯕꯪꯅ ꯇꯧꯔꯤꯁꯤꯡꯁꯦꯀꯣ, ꯇꯥꯏꯕꯪꯅ ꯃꯥꯂꯦꯝ ꯂꯩꯊꯛꯇ ꯁꯤꯟꯊꯥ ꯃꯊꯧ ꯃꯉꯝ ꯅꯥꯏꯅ ꯃꯊꯪ ꯃꯊꯪ ꯄꯥꯡꯅ ꯂꯨꯛꯂꯥꯡ ꯂꯤꯛꯐꯝꯅꯕꯗꯤ ꯃꯥꯂꯦꯝ ꯂꯩꯄꯥꯛ ꯃꯊꯛꯇꯅꯦ꯫ ꯑꯃꯒꯤ ꯃꯊꯪꯗ ꯑꯃ ꯄꯥꯡꯊꯣꯛꯄ, ꯑꯃꯒꯤ ꯃꯊꯪꯗ ꯑꯃ ꯄꯥꯡꯊꯣꯛꯄ, ꯀꯗꯥꯏꯗ ꯄꯥꯡꯊꯣꯛꯀꯗꯒꯦ? ꯃꯥꯂꯦꯝ ꯂꯩꯄꯥꯛꯇꯅꯦ꯫ ꯑꯩꯈꯣꯏꯅ ꯇꯧꯔꯤꯕ ꯊꯕꯛ ꯃꯌꯥꯝꯁꯦ, ꯀꯣꯔꯧ ꯅꯣꯡꯃꯗꯣꯟꯗ ꯔꯣꯀꯦꯠ, ꯁꯦꯇꯦꯂꯥꯏꯠ ꯀꯥꯞꯀꯦ ꯍꯥꯏꯔꯁꯨ ꯃꯥꯂꯦꯝꯗꯩ ꯀꯥꯞꯄꯤꯅꯤ꯫ ꯑꯗꯨꯅ ꯍꯧꯐꯝ ꯀꯗꯥꯏꯗꯒꯤꯅꯣ? ꯃꯥꯂꯦꯝꯗꯒꯤꯅꯤ꯫ ꯇꯥꯏꯕꯪ ꯁꯤꯟꯊꯥ ꯄꯣꯛꯐꯝ ꯑꯣꯏꯕꯗꯣ ꯀꯗꯥꯏꯗꯩꯅꯣ? ꯃꯥꯂꯦꯝ ꯏꯃꯥꯗꯒꯤꯅꯤ꯫ ꯑꯗꯨꯅ ꯄꯂꯦꯝ ꯑꯣꯏꯕꯤ ꯃꯥꯂꯦꯝ ꯃꯃꯥꯅ ꯑꯅꯧ ꯑꯅꯧꯕ ꯁꯛꯂꯣꯟ ꯄꯨꯔꯦ ꯍꯥꯏꯔꯒ ꯇꯥꯏꯕꯪ ꯃꯆꯥꯁꯤꯡꯕꯨ ꯁꯤꯟꯊꯥ ꯄꯥꯡꯍꯟꯕꯅꯤ꯫ ꯃꯥꯂꯦꯝ ꯃꯃꯥꯒꯤ ꯃꯇꯝꯕꯥꯛꯇ ꯃꯆꯥꯁꯤꯡꯅ ꯍꯟꯅ ꯍꯟꯅ ꯄꯣꯛꯏ꯫ ꯁꯤꯟꯊꯥ ꯀꯌꯥꯁꯨ ꯍꯟꯅ ꯍꯟꯅ ꯑꯃ ꯂꯣꯏꯔꯦ, ꯃꯊꯪ ꯁꯤꯟꯊꯥ, ꯑꯃ ꯂꯣꯏꯔꯦ, ꯃꯊꯪ ꯁꯤꯟꯊꯥ ꯂꯩꯌꯦ꯫ ꯉꯁꯤ ꯅꯣꯡꯃꯒꯤ ꯑꯩ ꯆꯥꯛ ꯆꯥꯈ꯭ꯔꯦ, ꯇꯔꯥ ꯂꯨꯛꯂꯦꯟ ꯆꯥꯔꯦ ꯍꯥꯏꯔꯗꯅ ꯑꯩ ꯄꯨꯟꯁꯤ ꯆꯨꯞꯄ ꯆꯥꯔꯔꯣꯏ ꯌꯥꯗꯦꯗꯅ꯫ ꯑꯃ ꯇꯧꯔꯦ, ꯁꯤꯗ꯭ꯔꯤ ꯐꯥꯎꯗꯤ ꯀꯔꯤꯅꯣ? ꯁꯤꯟꯊꯥꯒꯤ ꯁꯤꯟꯊꯥ ꯉꯥꯛꯇꯅꯤꯅꯦ꯫ ꯊꯋꯥꯏꯒ ꯍꯛꯆꯥꯡꯒ ꯀꯥꯏꯅꯗꯅ, ꯊꯋꯥꯏꯅ ꯀꯣꯔꯧ ꯅꯣꯡꯗꯝ ꯅꯣꯡꯒꯥꯟꯅꯈ꯭ꯔꯕ, ꯁꯃꯨ ꯍꯛꯆꯥꯡꯅ ꯃꯥꯂꯦꯝ ꯂꯩꯔꯣꯟ ꯆꯟꯗꯅ ꯂꯩꯈ꯭ꯔꯕ ꯃꯇꯝ ꯑꯗꯨ ꯅꯠꯇ꯭ꯔꯤꯉꯩꯗꯤ ꯁꯤꯟꯊꯥ ꯁꯤꯟꯊꯥ ꯉꯥꯛꯇꯅꯤ꯫ ꯀꯔꯤꯝꯇ ꯇꯧꯔꯔꯣꯏ ꯍꯥꯏꯔꯤꯁꯦ, ꯀꯔꯤꯝꯇ ꯇꯧꯔꯣꯏ, ꯁꯤꯟꯊꯥ ꯑꯝꯇ ꯇꯧꯔꯔꯣꯏꯅ ꯐꯝꯃꯤꯕꯗꯣ, ꯃꯗꯨꯁꯨ ꯅꯤꯡꯁꯥ ꯍꯣꯟꯗꯅ ꯁꯤꯟꯊꯥ ꯑꯃꯗꯤ ꯑꯗꯨꯝ ꯇꯧꯋꯦꯕ꯫ ꯈꯪꯅ ꯅꯠꯇ꯭ꯔꯒ ꯈꯪꯗꯅ, ꯃꯤꯑꯣꯏꯕꯅ ꯁꯤꯟꯊꯥꯗꯒꯤ ꯋꯥꯡꯃ ꯂꯥꯟꯕ ꯉꯝꯗꯦ꯫ ꯁꯤꯟꯊꯥ ꯂꯩꯇꯕ ꯃꯤ ꯂꯩꯇꯦ꯫ ꯄꯨꯝꯅꯃꯛ ꯊꯥꯗꯣꯛꯄ ꯉꯝꯗꯦ꯫ ꯍꯛꯆꯥꯡꯗ ꯊꯋꯥꯏꯕꯨ ꯄꯨꯜꯂꯒ ꯁꯤ ꯂꯥꯎꯅ ꯆꯠꯂꯦ, ꯄꯨꯟꯁꯤ ꯀꯧꯋꯦ꯫ ꯍꯦꯛ ꯊꯥꯗꯣꯛꯈꯤꯕ ꯃꯇꯝꯗꯗꯤ ꯊꯋꯥꯏꯒ ꯍꯛꯆꯥꯡꯒ ꯀꯥꯏꯅꯔꯒ ꯌꯥꯏꯕꯤ ꯊꯋꯥꯏ ꯑꯗꯨꯅ ꯀꯣꯔꯧ ꯅꯣꯡꯒꯥ ꯇꯝꯅ ꯁꯤ ꯂꯥꯎꯅ ꯆꯠꯂꯦ, ꯁꯤꯕ ꯀꯧꯋꯦ꯫ ꯑꯗꯨꯅ ꯑꯩꯈꯣꯏꯁꯦ ꯍꯟꯖꯟ ꯍꯟꯖꯟ ꯃꯥꯂꯦꯝ ꯂꯩꯄꯥꯛꯁꯤꯒꯤ ꯃꯊꯛꯁꯤꯗ ꯃꯊꯪ ꯃꯊꯪ ꯁꯤꯟꯊꯥ ꯀꯌꯥ ꯄꯣꯛꯑꯦ, ꯁꯤꯟꯊꯥ ꯀꯌꯥ ꯇꯧꯋꯦ꯫ ꯃꯄꯥꯔꯤ ꯃꯃꯣꯝꯁꯤꯡꯒꯤ ꯃꯊꯧ ꯁꯤꯟꯊꯥ ꯑꯅꯧ ꯑꯅꯧꯕ ꯅꯧꯅ ꯄꯣꯛꯄꯤꯕꯕꯨ ꯃꯥꯂꯦꯝ ꯃꯃꯥꯁꯦ, ꯃꯥꯂꯦꯝ ꯏꯃꯥꯁꯦ, ꯃꯥꯂꯦꯝ ꯂꯩꯔꯦꯟꯍꯟꯕꯤ, ꯄꯂꯦꯝ ꯏꯃꯥ ꯂꯩꯁꯤꯔꯦꯟ ꯂꯩꯄꯨꯟꯕꯤꯁꯦ, ꯃꯁꯤꯅ ꯅꯧꯅ ꯄꯣꯛꯄꯤꯕꯅꯦ ꯍꯥꯏꯕꯒꯤꯕꯨ ꯂꯩꯄꯥꯛꯅ ꯄꯣꯛꯄ ꯍꯥꯏꯕꯗꯤ ꯂꯩꯄꯥꯛ ꯄꯣꯛꯄ ꯍꯥꯏꯅ ꯀꯧꯏ꯫ ꯉꯁꯤ ꯑꯩꯅ ꯄꯣꯛꯂꯛꯏ, ꯑꯩꯁꯤꯕꯨ ꯀꯔꯤ ꯇꯧ ꯍꯥꯏꯗꯅ ꯈꯨꯌꯨꯝ ꯂꯥꯏꯅ ꯊꯥꯔꯛꯄꯅꯣ? ꯑꯩꯒꯤ ꯁꯤꯟꯊꯥꯁꯤꯕꯨ ꯀꯔꯤ ꯑꯣꯏꯔꯝꯒꯗꯒꯦ ꯈꯜꯂꯤ꯫ ꯃꯤ ꯑꯃꯒꯤꯁꯨ ꯈꯜꯂꯤ, ꯃꯤ ꯑꯃꯒꯤꯁꯨ ꯈꯜꯂꯤ꯫ ꯃꯥꯒꯤ ꯃꯥꯒꯤ ꯁꯤꯟꯊꯥ ꯊꯤꯅꯩ꯫ ꯀꯗꯥꯏꯗ ꯂꯩꯔꯒ ꯈꯜꯂꯤ, ꯀꯗꯥꯏꯗ ꯄꯥꯡꯊꯣꯛꯀꯗꯕ ꯁꯤꯟꯊꯥꯅꯣ? ꯃꯥꯂꯦꯝ ꯂꯩꯊꯛꯇꯅꯤꯅꯦ, ꯅꯠꯇ꯭ꯔꯅꯦ? ꯌꯨꯝ ꯁꯥꯔꯦ ꯃꯁꯤꯗꯅꯤ, ꯂꯥꯏ ꯅꯤꯡꯉꯦ ꯑꯁꯤꯗꯅꯤ, ꯂꯥꯟ ꯁꯣꯛꯅꯔꯁꯨ ꯑꯁꯤꯗꯅꯤ, ꯍꯥꯠꯂꯁꯨ, ꯑꯐꯕ ꯇꯧꯔꯁꯨ, ꯐꯠꯇꯕ ꯇꯧꯔꯁꯨ, ꯃꯥꯂꯦꯝ ꯂꯩꯄꯥꯛꯁꯤ ꯊꯥꯗꯣꯛꯑꯒ ꯑꯩꯈꯣꯏ ꯅꯣꯡꯊꯛꯇ ꯇꯥꯎꯔꯒ ꯂꯩ ꯌꯥꯗꯦꯕ꯫ ꯑꯗꯨꯅ ꯃꯥꯂꯦꯝ ꯂꯩꯊꯛꯁꯦ ꯃꯁꯤꯕꯨ ꯁꯤꯟꯊꯥ ꯂꯥꯡꯅꯅꯕꯒꯤꯗꯃꯛꯇ ꯄꯂꯦꯝ ꯏꯃꯥꯅ, ꯄꯟꯊꯧ ꯏꯄꯥꯅ ꯇꯥꯏꯕꯪ ꯑꯣꯏꯕꯁꯤꯡꯁꯤꯗ ꯁꯤꯟꯊꯥ ꯑꯃ ꯂꯣꯏꯔꯦ, ꯁꯤꯟꯊꯥ ꯑꯃ, ꯁꯤꯟꯊꯥ ꯑꯃ ꯂꯣꯏꯔꯦ, ꯁꯤꯟꯊꯥ ꯑꯃ, ꯃꯥꯂꯦꯝ ꯂꯩꯊꯛꯇ ꯁꯤꯟ ꯄꯥꯡꯅꯕꯒꯤꯗꯃꯛꯇ ꯄꯣꯛꯄꯤꯌꯦ ꯍꯥꯏꯕꯒꯤꯗꯃꯛꯇ ꯂꯩꯄꯥꯛ ꯄꯣꯛꯄ ꯀꯧꯋꯦ꯫ ꯃꯇꯧ ꯑꯁꯨꯝ ꯇꯧꯗꯅ ꯇꯥꯏꯕꯪꯆꯥꯁꯤꯡꯅ ꯁꯤꯟꯊꯥ ꯃꯉꯝ ꯂꯥꯡꯉꯛꯄꯗ ꯑꯋꯥ ꯍꯨꯏ ꯆꯣꯡꯅꯩ, ꯍꯨꯃꯥꯡ ꯏꯔꯤꯛ ꯇꯥꯏ, ꯆꯣꯛꯊꯩ꯫ ꯀꯔꯤꯝꯇ ꯈꯟꯗꯅ ꯂꯩꯕ ꯐꯥꯎꯕ, ꯊꯕꯛ ꯁꯨꯕ ꯄꯥꯡꯒꯜꯒꯤ ꯍꯨꯃꯥꯡ ꯏꯔꯤꯛ ꯊꯣꯛꯅ ꯊꯕꯛ ꯁꯨꯕꯗ ꯑꯋꯥꯕ ꯅꯠꯇꯦꯕ꯫ ꯀꯣꯛꯅ ꯁꯨꯝ ꯈꯟꯕꯒꯤꯁꯨ ꯑꯗꯨꯝ ꯋꯥꯏꯌꯦ꯫ ꯂꯣꯏꯁꯪ ꯑꯃꯗ ꯀꯩꯒꯨꯝꯕ ꯊꯕꯛ ꯁꯨꯝ ꯇꯧꯔ ꯁꯨꯝ ꯐꯝꯃꯒ, ꯆꯧꯀꯤ ꯃꯊꯛꯇ, ꯇꯦꯕꯜ ꯃꯊꯛꯇ ꯑꯗꯨꯝ ꯐꯝꯃꯒ ꯑꯗꯨꯝ ꯉꯥꯏꯍꯥꯛꯇ ꯑꯁ꯭ꯋꯥꯏ ꯐꯥꯎꯕ ꯊꯣꯛꯎꯁꯤ, ꯋꯥꯕꯅ ꯂꯣꯏꯔꯦꯗ ꯍꯥꯏ꯫ ꯀꯣ? ꯑꯗꯨꯅ ꯀꯔꯤ ꯀꯔꯤ ꯃꯇꯝꯗ ꯑꯍꯤꯡ ꯆꯨꯞꯄ ꯇꯨꯝꯃꯒ ꯏꯇꯦꯛ ꯇꯦꯛꯈꯠꯂꯛꯄꯗꯣ, ꯏꯇꯦꯛ ꯇꯦꯛꯈꯠꯂꯛꯀꯗꯕꯗꯣ ꯇꯨꯝꯃꯨꯕ ꯂꯣꯏꯔꯀꯥꯟꯗ ꯋꯥꯕꯁꯨ ꯂꯩꯌꯦꯕ꯫ ꯁꯨꯝ ꯃꯊꯪ ꯃꯊꯪ ꯁꯨꯝ ꯊꯦꯡꯅꯕꯤꯔꯛꯀꯅꯤꯀꯣ꯫ ꯑꯗꯨꯅ ꯃꯈꯜ ꯃꯈꯜꯒꯤ ꯑꯉꯛꯄꯅꯦ꯫ ꯑꯗꯨꯅ ꯍꯥꯏꯔꯤꯕ ꯃꯈꯜ ꯃꯈꯜꯒꯤ ꯃꯔꯛꯁꯤꯗ ꯇꯥꯏꯕꯪꯅ ꯃꯥꯒꯤ ꯃꯥꯒꯤ ꯁꯤꯟꯊꯥ ꯄꯥꯡꯊꯣꯔꯛꯄ, ꯃꯥꯒꯤ ꯃꯥꯒꯤ ꯁꯤꯟꯊꯥ ꯃꯉꯝ ꯃꯊꯪ ꯃꯊꯪ ꯂꯥꯡꯉꯛꯄꯁꯤꯗꯅꯦ, ꯑꯋꯥ ꯍꯨꯏ ꯆꯣꯡꯅꯩ꯫ ꯉꯥꯏꯍꯥꯛ ꯍꯛꯆꯤꯛ ꯂꯥꯡꯅ ꯌꯥꯋꯥ ꯄꯣꯊꯥꯅꯐꯝ ꯑꯃꯈꯛ ꯄꯥꯝꯃꯦ꯫ ꯈꯔꯅ ꯁꯤꯗ ꯁꯨꯝ ꯂꯦꯞꯄꯁꯤ ꯅꯨꯡꯉꯥꯏꯇꯦꯗ, ꯑꯁ꯭ꯋꯥꯏꯐꯥꯎ ꯆꯠꯂꯒ ꯋꯥꯔꯤ ꯁꯥꯔꯨꯁꯤꯗ ꯍꯥꯏꯕ꯫ ꯁꯤꯗ ꯁꯨꯝ ꯂꯩꯕꯁꯤ ꯅꯨꯡꯉꯥꯏꯇꯦꯗ, ꯁ꯭ꯋꯥꯏꯐꯥꯎ ꯀꯗꯥꯏꯅꯣ ꯆꯠꯂꯒꯅꯦ, ꯑꯏꯪꯕ ꯈꯔ ꯂꯩꯕ, ꯅꯨꯡꯁꯤꯠ ꯅꯨꯡꯁꯥ ꯈꯔ ꯐꯪꯕ ꯃꯐꯝꯗ ꯑꯃꯨꯛ ꯊꯣꯛꯎꯁꯤꯔ ꯀꯥꯏ꯫ ꯂꯩꯔꯤꯕ ꯃꯐꯝꯗꯣ ꯍꯣꯡꯗꯣꯛꯑꯒ ꯃꯥꯒꯤ ꯑꯋꯥꯕꯗꯣ ꯀꯣꯛꯀꯗ꯭ꯔꯥ ꯍꯥꯏꯅ ꯈꯜꯂꯦ, ꯆꯣꯛꯊꯕꯗꯣ ꯀꯣꯛꯀꯗ꯭ꯔꯥ ꯍꯥꯏꯅ ꯈꯜꯂꯦꯕ꯫ ꯑꯗꯨꯅ ꯀꯩꯗꯧꯒꯦꯗ, ꯉꯥꯏꯍꯥꯛ ꯍꯛꯆꯤꯡ ꯂꯥꯡꯅ ꯌꯥꯋꯥ ꯄꯣꯊꯥꯅꯐꯝ ꯊꯤꯅꯩꯌꯦ꯫ ꯑꯗꯨ ꯅꯣꯡꯒꯤ ꯃꯌꯨꯝ ꯅꯣꯡ ꯌꯨꯝꯂꯦꯞ ꯂꯥꯇꯝꯅꯩꯌꯦ꯫ ꯃꯌꯨꯝ ꯁꯥꯏꯌꯦ, ꯃꯣꯡꯕ ꯌꯨꯝ ꯁꯥꯟꯅꯩꯌꯦ꯫ ꯍꯩꯔꯥꯡ ꯍꯩ ꯍꯦꯛꯅꯔꯛꯄ, ꯆꯥꯗꯥ ꯆꯤꯟꯗꯝ ꯄꯣꯠ ꯍꯦꯛꯅꯔꯛꯄꯁꯤꯡ ꯑꯗꯣ ꯃꯗꯨꯕꯨ ꯀꯩꯂꯦꯟ ꯀꯩꯂꯥꯅꯨꯡꯗ ꯄꯣꯠꯊꯝꯅꯔꯛꯑꯦ꯫ ꯇꯣꯉꯥꯟ ꯇꯣꯉꯥꯟꯕ ꯃꯐꯝꯗꯒꯤ ꯄꯣꯔꯛꯄ ꯍꯩ ꯍꯥꯏꯕꯁꯤ ꯆꯥꯅꯕ ꯈꯛꯀꯤ ꯋꯥꯗ ꯅꯠꯇꯦ꯫ ꯑꯩꯅ ꯇꯥꯜꯂꯛꯄ ꯄꯨꯀꯩ ꯂꯟꯒꯩ ꯃꯌꯥꯝꯁꯨ ꯊꯝꯐꯝꯗꯨ ꯀꯗꯥꯏꯗ ꯑꯣꯏꯒꯦ? ꯃꯨꯕ ꯁꯪꯒꯥꯏꯅꯨꯡꯗ ꯊꯝꯃꯛꯏꯅꯦ꯫ ꯁꯤꯡ ꯀꯣꯛꯊꯣꯡ ꯄꯣꯔꯦ, ꯀꯗꯥꯏꯗ ꯊꯝꯃꯦ? ꯃꯨꯕ, ꯑꯩꯒꯤ ꯍꯤꯡꯒꯣꯜ ꯆꯥꯏꯀꯣꯟꯅꯨꯡꯗ ꯃꯨꯕ ꯁꯪꯒꯥꯏꯒꯤ ꯅꯥꯀꯟꯗ ꯊꯝꯃꯛꯑꯦ꯫ ꯑꯗꯨꯅ ꯑꯗꯨ ꯅꯨꯡꯒꯤꯗꯃꯛꯇ ꯀꯔꯤ ꯇꯧꯔꯦ? ꯀꯩꯂꯦꯟ ꯀꯩꯂꯥꯅꯨꯡꯗ ꯄꯣꯠꯊꯝꯅꯅꯔꯛꯄꯒꯤꯗꯃꯛꯇ ꯇꯥꯏꯕꯪꯅ ꯃꯌꯨꯝ ꯁꯦꯝꯃꯦ꯫ ꯌꯨꯝ ꯁꯦꯝꯕꯁꯤꯗ ꯅꯥꯀꯜ ꯑꯅꯤꯗꯒꯤꯅꯤ꯫ ꯅꯥꯀꯜ ꯑꯃꯅ ꯀꯔꯤꯅꯣ? ꯍꯥꯏꯔꯤꯕꯁꯤꯅ ꯁꯤꯟꯊꯥ ꯄꯥꯡꯉꯕꯒꯤ ꯋꯥꯅꯤꯀꯣ꯫ ꯁꯤꯟꯊꯥ ꯄꯥꯡꯗ꯭ꯔꯤꯉꯩ ꯃꯊꯛꯀꯤ ꯃꯃꯥꯡꯒꯤ ꯈꯣꯌꯨꯝ ꯈꯨꯟꯊꯣꯛꯇꯒꯤ ꯇꯥꯏꯕꯪ ꯈꯨꯟꯊꯣꯛ ꯑꯅꯤꯒꯤ ꯁꯝꯅꯔꯛꯄꯒꯤ ꯃꯇꯦꯛꯇꯣ, ꯑꯗꯨꯗꯗꯤ ꯀꯔꯤꯅꯣ ꯍꯥꯏꯕꯗ, ꯀꯣꯔꯧ ꯃꯆꯤ ꯃꯔꯝ ꯇꯔꯦꯠꯇꯒꯤ ꯅꯣꯡꯂꯩꯃ ꯏꯃꯥꯅ ꯅꯣꯡꯒꯨꯝꯂꯛꯄꯗ ꯇꯥꯏꯕꯪꯆꯥꯁꯤꯡꯅ ꯋꯥꯅ ꯐꯦꯔꯦ ꯂꯥꯎꯅ ꯈꯥꯡꯉꯦ꯫ ꯄꯂꯦꯝ ꯏꯃꯥ ꯅꯪꯕꯨ ꯀꯗꯥꯏ ꯂꯩꯕꯒꯦ? ꯄꯟꯊꯧ ꯏꯄꯥ ꯅꯪꯕꯨ ꯀꯗꯥꯏ ꯂꯩꯕꯒꯦ? ꯅꯄꯥꯔꯤ ꯅꯃꯣꯝꯕꯤ ꯍꯤꯡꯕꯗ ꯋꯥꯔꯦꯗ, ꯈꯥꯡꯕꯗ ꯉꯝꯗ꯭ꯔꯦꯗ ꯍꯥꯏꯗꯅ ꯃꯥꯏꯀꯩ ꯁꯂꯥꯏ ꯊꯨꯡꯅ ꯀꯣꯏꯆꯦꯟꯅꯔꯛꯄꯗ, ꯄꯂꯦꯝ ꯏꯃꯥꯅ ꯃꯥꯂꯦꯝ ꯂꯩꯔꯦꯟꯍꯟꯕꯤꯅ ꯄꯥꯔꯤ ꯅꯨꯡꯁꯤꯕ, ꯏꯃꯣꯝ ꯅꯨꯡꯁꯤꯕ, ꯏꯗꯨ ꯅꯤꯡꯊꯧ ꯆꯥꯎꯗꯕ ꯆꯤꯡꯉꯣ, ꯃꯥꯂꯦꯝ ꯂꯩꯔꯦꯟꯍꯟꯕꯤ ꯄꯂꯦꯝ ꯅꯃꯥ ꯂꯩꯔꯤꯌꯦ ꯍꯥꯏꯅ ꯊꯥꯒꯣꯟꯅꯔꯝꯃꯦ꯫ ꯑꯁꯤꯕꯨ ꯀꯔꯤꯅꯣ? ꯇꯥꯏꯕꯪ ꯃꯤꯅ ꯑꯍꯥꯟꯕꯗ ꯂꯩꯅꯨꯡꯗ ꯂꯩꯔꯝꯃꯦ ꯍꯥꯏ꯫ ꯂꯩꯅꯨꯡ ꯍꯥꯏꯕꯗꯤ ꯁꯨꯔꯨꯡ ꯀꯦꯞ ꯀꯣ, ꯄꯂꯦꯝ ꯏꯃꯥꯅ ꯊꯥꯒꯣꯟꯅꯔꯝꯃꯦ꯫ ꯑꯁꯨꯝꯅ ꯁꯨꯝ ꯂꯩꯔꯛꯄꯗꯤ ꯌꯥꯗꯕꯅꯦ꯫ ꯑꯩꯈꯣꯏ ꯀꯦꯞꯇꯒꯤ ꯊꯣꯔꯛꯏꯅꯦ, ꯈꯨꯟ ꯑꯃ ꯅꯥꯏꯔꯛꯏꯅꯦ꯫ ꯈꯨꯟ ꯁꯥꯅꯅꯕ ꯃꯈꯨꯟꯗꯨꯗꯒꯤ ꯊꯣꯔꯛꯄꯗꯨꯕꯨ ꯈꯨꯟꯊꯣꯛꯄ ꯀꯧꯏꯅꯦ꯫ ꯅꯃꯨ ꯈꯨꯟꯊꯣꯔꯛꯑꯦ, ꯈꯨꯜꯂꯤꯡꯉꯦ, ꯈꯨꯟ ꯅꯥꯏꯔꯛꯑꯦ꯫ ꯑꯁꯨꯝꯅ ꯅꯥꯏꯔꯛꯄꯗꯒꯤꯗꯤ ꯃꯣꯡꯕ ꯁꯪꯒꯥꯏ ꯁꯥꯎꯑꯣ, ꯁꯪ ꯑꯃ ꯁꯥꯎ꯫ ꯁꯪ ꯑꯗꯨꯒꯤ ꯃꯅꯨꯡꯗ ꯄꯂꯦꯝꯅ ꯃꯥꯅ ꯄꯥꯔꯤ, ꯏꯆꯥꯕꯨ ꯏꯃꯣꯝ ꯂꯥꯡꯂꯦꯟꯕꯨ ꯁꯪꯕꯤꯒꯦ, ꯏꯁꯨꯁꯤꯡꯕꯨ ꯁꯪꯕꯤꯒꯦ, ꯄꯟꯊꯧꯅ ꯄꯥꯅ ꯁꯪꯍꯟꯒꯦ, ꯈꯣꯌꯨꯝ ꯂꯥꯏꯁꯤꯡꯅ ꯅꯪꯕꯨ ꯁꯪꯕꯤꯒꯦ, ꯀꯅꯥ ꯀꯤꯒꯅꯣ ꯍꯥꯏꯗꯅ ꯁꯪꯕꯤ ꯁꯪꯂꯦꯟ ꯁꯥꯏꯌꯦ꯫ ꯀꯥꯏ ꯑꯃ ꯁꯥꯏꯌꯦ꯫ ꯀꯥꯏ ꯍꯥꯏꯗꯤ ꯇꯣꯡꯐꯝ ꯂꯩꯐꯝ, ꯑꯗꯨꯕꯨ ꯀꯥꯏ ꯀꯧꯋꯦ꯫ ꯇꯣꯡꯐꯝ ꯂꯩꯐꯝ ꯀꯥꯏ ꯑꯗꯣ ꯄꯂꯦꯝ ꯄꯟꯊꯧ ꯈꯣꯌꯨꯝ ꯂꯩꯌꯥꯝꯅ ꯁꯪꯕꯤꯅꯕ ꯀꯥꯏ, ꯁꯪꯕꯤꯕ ꯀꯥꯏꯅꯤ ꯍꯥꯏꯗꯅ ꯁꯪꯒꯥꯏ ꯀꯧꯏꯅꯦ꯫ ꯑꯁꯤꯅ ꯇꯥꯡꯀꯛ, ꯈꯛꯀꯤ ꯇꯥꯡꯀꯛꯅꯦ꯫ ꯈꯥꯒꯤ ꯇꯥꯡꯀꯛꯇꯤ ꯀꯩꯅꯣ? ꯃꯊꯪ ꯂꯥꯛꯄꯗꯤ ꯃꯄꯥꯔꯤ ꯃꯃꯣꯝꯁꯤꯅ ꯁꯥꯃꯨ ꯐꯥꯔꯦꯞ ꯃꯤꯔꯦꯞ ꯐꯥꯔꯛꯑꯕ꯫ ꯃꯄꯥꯔꯤ ꯆꯥꯎꯔꯦ, ꯃꯃꯣꯝ ꯁꯥꯡꯉꯦ, ꯄꯥꯡꯒꯜ ꯀꯜꯂꯦ, ꯇꯥꯏꯕꯪ ꯁꯤꯟꯊꯥ ꯄꯥꯡꯉꯦ꯫ ꯇꯥꯏꯕꯪ ꯁꯤꯟꯊꯥ ꯄꯥꯡꯉꯛꯄꯗꯨꯗ ꯇꯥꯜꯂꯨꯕ ꯃꯌꯥꯝꯗꯣ ꯀꯗꯥꯏꯗ ꯊꯝꯒꯗꯒꯦ? ꯃꯣꯡꯕ ꯁꯪꯒꯥꯏꯅꯨꯡꯗ ꯊꯝꯃꯦ꯫ ꯍꯩꯔꯥꯡ ꯍꯩꯍꯦꯛꯅꯔꯛꯄꯁꯨ ꯍꯩꯊꯝꯐꯝ ꯀꯩꯕꯤ ꯀꯩꯔꯦꯜꯗꯤ ꯀꯗꯥꯏꯗ ꯑꯣꯏꯕꯒꯦ? ꯃꯣꯡꯕ ꯁꯪꯒꯥꯏꯅꯨꯡꯗ ꯑꯣꯏꯔꯦ꯫ ꯄꯨꯀꯩ ꯂꯟꯒꯩ ꯊꯝꯐꯝ ꯀꯗꯥꯏꯗ? ꯃꯣꯡꯕ ꯁꯪꯒꯥꯏꯅꯨꯡꯗ ꯑꯣꯏ꯫ ꯑꯗꯨꯅꯨꯡꯒꯤ ꯇꯥꯏꯕꯪꯅ ꯌꯨꯝ ꯁꯥꯏꯌꯦ꯫ ꯍꯥꯏꯔꯤꯕ ꯄꯣꯠꯊꯝ ꯂꯩꯐꯝ ꯀꯩ ꯁꯦꯝꯂꯛ ꯁꯥꯔꯛꯄ ꯃꯁꯦ ꯑꯗꯨꯒꯤꯗꯃꯛꯇ ꯇꯥꯏꯕꯪꯅ ꯃꯁꯤꯟ ꯁꯤꯟꯊꯥ ꯄꯥꯡꯉꯨꯔꯒ ꯃꯗꯨꯗꯒꯤ ꯃꯥꯒꯤ ꯐꯪꯖꯔꯛꯄ ꯃꯌꯥꯝꯗꯣ ꯃꯗꯨꯒꯤ ꯊꯝꯐꯝ, ꯃꯗꯨꯒꯤꯁꯨ ꯊꯝꯐꯝ ꯑꯣꯏꯕ, ꯄꯂꯦꯝ ꯃꯃꯥꯅꯁꯨ ꯁꯪꯕꯤꯕ, ꯄꯟꯊꯧ ꯏꯄꯥꯅꯁꯨ ꯁꯪꯕꯤꯕ꯫ ꯑꯩꯈꯣꯏꯅ ꯄꯣꯠ ꯑꯃ ꯄꯣꯔꯛꯄ ꯃꯇꯝꯗ, ꯁꯥꯟꯅꯔꯤꯉꯩ ꯃꯇꯝꯗ ꯀꯔꯤꯒꯨꯝꯕ ꯄꯣꯠ ꯑꯃꯒ ꯄꯣꯔꯛꯑꯀꯥꯟꯗ, ꯑꯩꯒꯤ ꯏꯃꯥ ꯏꯄꯥ ꯀꯅꯥꯒꯨꯝꯕ ꯑꯩꯒꯤ ꯏꯊꯛ ꯊꯪꯕ ꯂꯩꯔꯗꯤ, ꯃꯥꯒꯤ ꯃꯅꯥꯛꯇ ꯑꯩꯈꯣꯏꯅ ꯄꯣꯠꯇꯣ ꯑꯃꯨꯛ ꯊꯝꯃꯨꯔꯀꯥꯟꯗ ꯑꯩꯈꯣꯏꯅ ꯑꯃꯨꯛ ꯁꯥꯟꯅꯩꯌꯦꯕ꯫ ꯑꯩꯅ ꯈꯜꯂꯦꯕ, ꯄꯣꯠꯇꯨ ꯃꯉꯣꯟꯗ ꯊꯝꯃꯒꯗꯤ ꯃꯥꯡꯉꯔꯣꯏꯗꯅ꯫ ꯁꯨꯃꯥꯏꯅ ꯇꯧꯗꯅ ꯄꯂꯦꯝ ꯏꯃꯥꯅ ꯁꯪꯕꯤꯕ, ꯄꯟꯊꯧ ꯏꯄꯥꯅ ꯁꯪꯕꯤꯕ ꯃꯣꯃꯣ ꯁꯪꯒꯥꯏꯅꯨꯡꯗ ꯇꯥꯜꯂꯨꯔꯤꯕ, ꯍꯦꯛꯎꯔꯤꯕ ꯃꯌꯥꯝꯗꯣ ꯊꯝꯃꯒꯗꯤ ꯂꯦꯝꯅ ꯇꯥꯅ ꯃꯥꯡꯉꯣꯏ ꯈꯟꯕꯒꯤꯗꯃꯛꯇ ꯁꯪ ꯁꯥꯏ꯫ ꯑꯁꯤꯅ ꯌꯨꯝ ꯀꯩ ꯁꯥꯔꯦ ꯍꯥꯏꯕꯒꯤꯗꯃꯛꯇ ꯌꯨꯝꯁꯀꯩꯁ ꯀꯧꯏ꯫ ꯁꯤꯒꯤ ꯃꯊꯪꯗꯗꯤ ꯀꯔꯤ ꯂꯥꯛꯑꯦ? ꯌꯨꯝꯁꯀꯩꯁ ꯍꯥꯏꯔꯒꯅ ꯀꯣꯔꯧ ꯅꯨꯃꯤꯠꯁꯤꯕꯨ ꯀꯣꯂꯣꯏ ꯃꯤꯡꯗꯝꯅꯔꯕꯒꯤ ꯇꯨꯡꯗꯗꯤ ꯂꯥꯏꯁꯦ ꯏꯁꯤꯡꯅꯁꯨ ꯀꯣꯔꯧ ꯅꯣꯡꯂꯦꯜꯂꯛꯄꯗ ꯆꯣꯠꯇꯕ, ꯀꯣꯔꯧ ꯃꯩꯁꯥ ꯑꯀꯟꯕꯅꯁꯨ ꯌꯧꯉꯝꯗꯕ ꯇꯥꯏꯕꯪ ꯌꯨꯝ ꯂꯤꯡꯉꯦꯅꯦ꯫ ꯈꯟꯗꯅ ꯂꯩꯔꯕꯅꯤꯅ ꯀꯣꯔꯧ ꯅꯣꯡꯂꯦꯜꯂꯛꯄ ꯍꯥꯏꯕꯗꯤ ꯅꯣꯡ ꯆꯨꯔꯛꯄ ꯃꯇꯝꯗꯁꯨ ꯆꯣꯠꯇ꯭ꯔꯦ꯫ ꯀꯣꯔꯧ ꯃꯩꯁꯥ ꯑꯀꯟꯕꯅ ꯌꯩꯔꯛꯄꯗꯁꯨ ꯀꯨꯞꯇꯅ ꯂꯩꯔꯕꯅꯤꯅ ꯃꯉꯣꯟꯗ ꯌꯧꯗ꯭ꯔꯦ꯫ ꯑꯁꯨꯃꯥꯏꯅ ꯇꯧꯗꯅ ꯀꯔꯤ ꯇꯧꯔꯛꯀꯗꯒꯦ ꯍꯥꯏꯗꯅ ꯈꯜꯂꯛꯄꯁꯤꯗ ꯇꯥꯏꯕꯪ ꯌꯨꯝ ꯑꯃ ꯂꯤꯡꯗꯅ, ꯇꯥꯏꯕꯪ ꯌꯨꯝ ꯂꯤꯡꯂꯛꯇꯅ ꯂꯥꯛꯄꯗꯒꯤꯗꯤ ꯆꯤꯟꯗꯝ ꯄꯣꯠꯁꯨ ꯋꯥꯠꯇꯅꯕ ꯇꯥꯏꯕꯪꯅ ꯀꯩ ꯂꯤꯡꯂꯛꯄ ꯍꯧꯔꯛꯑꯦ꯫ ꯉꯁꯤꯈꯛ ꯆꯥꯕꯒꯤ ꯅꯠꯇꯕ, ꯍꯌꯦꯡꯁꯨ ꯍꯪꯆꯤꯠꯁꯨ ꯇꯧꯔꯛꯅꯕ ꯀꯩꯕꯤ ꯀꯩꯔꯦꯟ ꯂꯤꯡꯉꯛꯑꯦ꯫ ꯏꯁꯤꯡ ꯋꯥꯠꯇꯅꯕ ꯂꯥꯏꯖ ꯏꯀꯣꯟ ꯇꯧꯔꯦ꯫ ꯃꯊꯪ ꯃꯊꯪ ꯃꯗꯨꯅ ꯃꯗꯨꯒꯤ ꯋꯥꯠꯇꯅꯕ, ꯋꯥꯠꯇ ꯄꯥꯗꯅꯕ ꯃꯤꯇꯩꯒꯤ ꯌꯥꯝ ꯐꯖꯕ ꯑꯃꯈꯛꯇꯤ ꯏꯄꯥ ꯏꯄꯨꯁꯤꯡ ꯋꯥꯠꯇ ꯄꯥꯗꯕ ꯍꯥꯏꯕꯤꯔꯝꯁꯤ꯫ ꯋꯥꯠꯁꯨ ꯋꯥꯠꯍꯟꯕꯤꯒꯅꯨ, ꯄꯥꯁꯨ ꯄꯥꯊꯣꯛꯍꯟꯕꯤꯒꯅꯨ꯫ ꯄꯥꯊꯣꯛꯑꯕꯗꯤ ꯍꯦꯜꯂꯦ, ꯍꯦꯜꯂꯗꯅ ꯄꯥꯊꯣꯛꯑꯕꯅꯤꯅꯦ꯫ ꯑꯍꯦꯟꯕ ꯂꯩꯔꯕꯗꯤ, ꯑꯍꯦꯟꯕꯗꯨꯒ ꯂꯣꯏꯅꯔꯕꯗꯤ ꯃꯤꯑꯣꯏꯕꯁꯦ ꯀꯩꯗꯧꯏ? ꯐꯠꯇꯕ ꯈꯜꯂꯛꯏ, ꯑꯔꯥꯟꯕ ꯂꯤꯆꯠ ꯂꯥꯛꯑꯦ, ꯐꯠꯇꯕ ꯋꯥꯈꯜ ꯂꯥꯛꯑꯦ꯫ ꯑꯗꯨꯒꯤꯗꯃꯛꯇ ꯋꯥꯠꯇ ꯄꯥꯗꯕ ꯍꯥꯏꯅ ꯅꯤꯔꯝꯕꯅꯦ꯫ ꯌꯥꯝꯅ ꯐꯖꯕ ꯋꯥꯈꯜ ꯑꯃ ꯑꯁꯤꯗꯩꯁꯤꯗ ꯌꯥꯎꯔꯦꯕ꯫ ꯂꯩꯔꯤꯉꯩ ꯂꯣꯏ ꯄꯤꯕꯤꯔꯣ ꯍꯥꯏꯕ ꯅꯠꯇꯦꯕ꯫ ꯑꯩꯅ ꯀꯔꯤꯒꯨꯝꯕ ꯑꯃ ꯇꯧꯒꯦ ꯍꯥꯏꯗꯅ ꯈꯟꯕ ꯃꯇꯝꯗꯁꯨ ꯋꯥꯠꯇꯕ ꯑꯣꯏꯕ꯫ ꯄꯂꯦꯝ ꯏꯃꯥꯗ ꯍꯩꯔꯥꯡ ꯑꯃ ꯀꯠꯆꯒꯦ ꯍꯥꯏꯕꯗ ꯍꯩꯔꯥꯡ ꯐꯪꯕ, ꯂꯩꯔꯥꯡ ꯑꯃ ꯀꯠꯆꯒꯦ ꯍꯥꯏꯅ ꯅꯤꯡꯉꯛꯄꯗ ꯂꯩꯔꯥꯡ ꯍꯦꯛꯆꯕ ꯐꯪꯕ꯫ ꯑꯗꯨꯒꯤ ꯋꯥꯠꯇꯕꯗꯣ ꯑꯗꯨ ꯄꯤꯕꯤꯌꯣ꯫ ꯑꯗꯨꯒ ꯃꯗꯨꯗꯒꯤ ꯑꯍꯦꯟꯕ ꯑꯄꯥꯕꯗꯨꯗꯤ ꯑꯩꯉꯣꯟꯗ ꯄꯤꯕꯤꯒꯅꯣ꯫ ꯑꯦꯛꯁꯦꯁ ꯑꯣꯏꯕꯁꯤꯡꯗꯣ ꯑꯩ ꯄꯥꯝꯖꯗꯦ ꯍꯥꯏꯕꯅꯦꯕ꯫ ꯀꯔꯤꯒꯤꯅꯣ? ꯄꯨꯛꯅꯤꯡ ꯋꯥꯔꯛꯅꯕꯅꯦ꯫ ꯂꯥꯏꯅꯤꯡ ꯄꯔꯝꯒꯤ ꯈ꯭ꯋꯥꯏꯗꯒꯤ ꯃꯔꯨ ꯑꯣꯏꯕꯗꯤ ꯄꯨꯛꯅꯤꯡꯅꯦ, ꯄꯨꯛꯅꯤꯡꯒꯤ ꯄꯔꯝꯅꯦ, ꯄꯨꯛꯅꯤꯡꯒꯤ ꯃꯔꯤꯅꯦ, ꯄꯨꯛꯅꯤꯡ ꯃꯁꯛ ꯈꯪꯒꯗꯕꯅꯦ꯫ Conscious mind, subconscious mind, unconscious mind ꯀꯔꯤꯅꯣ ꯈꯪꯒꯗꯕꯅꯦ꯫ ꯑꯗꯨꯅ ꯄꯨꯛꯅꯤꯡꯁꯤ ꯈꯪꯗ꯭ꯔꯒꯗꯤ ꯑꯩꯈꯣꯏꯅ ꯂꯥꯏꯒꯤ ꯄꯔꯝꯗ ꯆꯪꯕ ꯌꯥꯔꯣꯏ꯫ ꯀꯟꯁꯦꯟꯇ꯭ꯔꯦꯁꯟ ꯉꯝꯃꯣꯏꯅ, ꯄꯨꯛꯅꯤꯡ ꯂꯥꯛꯁꯟꯕ ꯉꯝꯃꯣꯏ꯫ ꯑꯗꯨꯅ ꯍꯥꯏꯔꯤꯕꯁꯤꯡꯁꯦ ꯇꯥꯏꯕꯪ ꯆꯤꯟꯗꯝ ꯄꯣꯠ ꯋꯥꯠꯇꯅꯕ ꯀꯩꯕꯤ ꯀꯩꯔꯦꯟ ꯂꯤꯡꯉꯛꯄ, ꯁꯤꯡꯒꯩ, ꯐꯧꯒꯩ, ꯃꯊꯪ ꯃꯊꯪ ꯑꯩ ꯂꯤꯡꯉꯛꯏꯕ, ꯁꯨꯝ ꯂꯤꯡꯉꯛꯑꯦ꯫ ꯇꯥꯏꯕꯪꯁꯤꯗꯤ ꯀꯔꯤꯅꯣ? ꯑꯄꯥꯝ ꯏꯍꯧ ꯀꯜꯂꯦ, ꯁꯤꯃ ꯑꯃꯨꯛ ꯂꯣꯏꯔꯦ, ꯁꯤꯃ ꯑꯃꯨꯛ ꯂꯣꯏꯔꯦ, ꯁꯤꯃ ꯑꯃꯨꯛ ꯂꯣꯏꯔꯦ, ꯁꯤꯃ ꯑꯗꯨꯝ ꯈꯜꯂꯦꯕ꯫ ꯑꯗꯨꯅ ꯇꯥꯏꯕꯪ ꯄꯨꯛꯅꯤꯡ ꯂꯥꯡꯗꯤ ꯂꯦꯞꯄ ꯂꯩꯇꯦ, ꯂꯣꯏꯕ ꯅꯥꯏꯗꯦ꯫ ꯉꯁꯤ ꯍꯩꯔꯥꯡ ꯑꯃ ꯍꯦꯛꯎꯔꯦ, ꯉꯥꯏꯍꯥꯛꯀꯤꯗꯤ ꯐꯔꯦ, ꯍꯌꯦꯡꯁꯨ ꯑꯃꯒ ꯑꯃꯨꯛ ꯐꯪꯖꯔꯗꯤ ꯐꯅꯤꯅ ꯍꯥꯏꯅ ꯊꯤ ꯂꯥꯛꯑꯦ꯫ ꯉꯔꯥꯡ ꯂꯣꯏꯅ ꯍꯦꯛꯇꯣꯛꯈ꯭ꯔꯕ ꯂꯩꯗꯣ ꯉꯁꯤ ꯅꯣꯡꯉꯥꯜꯂꯀꯥꯟꯗ ꯂꯥꯏ ꯈꯨꯔꯨꯝꯃꯝꯗꯥꯏꯗꯗꯤ ꯉꯔꯥꯡꯗꯤ ꯑꯩꯅ ꯄꯦꯟ ꯍꯦꯛꯇꯣꯛꯈ꯭ꯔꯦꯅꯦ꯫ ꯅꯣꯡꯉꯥꯜꯂꯀꯥꯟꯗꯗꯤ ꯑꯃꯨꯛ ꯀꯟꯅꯤꯡꯉꯛꯑꯦꯅꯦ꯫ ꯑꯃꯇꯪꯒ ꯁꯣꯏꯗꯅꯒ ꯑꯃꯇꯪꯒ ꯂꯦꯝꯍꯧꯕ ꯂꯩꯔꯝꯒꯗ꯭ꯔꯥ ꯍꯥꯏꯅ ꯉꯔꯥꯡ ꯍꯦꯛꯇꯣꯛꯈ꯭ꯔꯦ ꯈꯪꯉꯕꯗꯨ ꯊꯤꯕ ꯆꯠꯂꯦꯕ꯫ ꯍꯩꯁꯨ ꯂꯩꯁꯨ꯫ ꯑꯩꯍꯥꯛꯅ ꯎꯍꯧꯗꯗꯅꯒ ꯑꯃꯒ ꯁꯥꯠꯂꯝꯒꯗ꯭ꯔꯥ ꯄꯥꯜꯂꯝꯒꯗ꯭ꯔꯥ ꯍꯥꯏꯅ ꯈꯜꯂꯦꯕ꯫ ꯑꯗꯨ ꯃꯤꯑꯣꯏꯕꯗꯤ ꯑꯉꯛꯄꯅꯦ ꯀꯣ꯫ ꯑꯁꯤꯅ ꯀꯌꯥꯝ ꯉꯛꯈꯤ, ꯃꯊꯟꯇ ꯑꯣꯟꯅꯔꯤꯕꯅꯤ꯫ ꯃꯔꯥꯅ ꯃꯊꯛꯇ ꯂꯩꯕ, ꯃꯁꯥꯅ ꯈꯥꯗ ꯂꯩꯕ, ꯃꯅꯨꯡ ꯍꯣꯇꯣꯡ ꯍꯣꯕ ꯀꯣ꯫ ꯄꯥꯃꯦꯜ ꯎꯄꯨꯟꯁꯤ ꯍꯥꯏꯕꯗꯤ ꯀꯅꯥꯅꯣ? ꯇꯥꯏꯕꯪꯅꯤ ꯍꯥꯏꯔꯤꯅꯤ꯫ ꯃꯊꯛ ꯑꯣꯟꯅꯕ ꯇꯥꯏꯕꯪ ꯑꯇꯩꯗꯤ ꯂꯩꯔꯤ ꯃꯌꯥꯝꯁꯦ꯫ ꯑꯗꯨꯅ ꯇꯥꯏꯕꯪ ꯄꯨꯛꯅꯤꯡꯗꯤ ꯃꯁꯤꯒꯤ ꯂꯥꯡꯁꯤꯗꯤ ꯂꯦꯞꯄ ꯂꯩꯇꯦ꯫ ꯑꯃꯒꯤ ꯃꯊꯪꯗ ꯑꯃ ꯂꯥꯛꯏ, ꯑꯃꯒꯤ ꯃꯊꯪꯗ ꯑꯃ ꯂꯥꯛꯏ꯫ ꯆꯦꯜꯂꯤꯕ ꯃꯈꯩ ꯑꯗꯨꯝ ꯆꯦꯟꯕ꯫ ꯇꯥꯏꯕꯪ ꯄꯨꯛꯅꯤꯡ ꯈꯨꯔꯨꯞ ꯊꯥꯕ꯫ ꯇꯥꯏꯕꯪ ꯃꯤꯑꯣꯏꯕꯅꯦ꯫ ꯑꯁꯤꯒꯤ ꯃꯊꯛꯇꯁꯨ ꯑꯃꯨꯛ ꯇꯥꯏꯕꯪ ꯃꯁꯦꯟꯁꯦ ꯑꯩꯒꯤ ꯁꯤꯟꯊꯥꯅ ꯃꯐꯩꯌꯦ, ꯑꯩꯒꯤ ꯁꯤꯟꯊꯥꯅ ꯃꯐꯩꯌꯦ ꯍꯥꯏꯔꯗꯅ ꯃꯥꯒꯤ ꯃꯥꯒꯤ ꯁꯤꯟꯊꯥ ꯄꯥꯡꯕ, ꯃꯤꯉꯣꯟꯗ ꯂꯦꯟꯅꯕ ꯇꯥꯏꯕꯪ ꯃꯄꯣꯛꯅꯦ꯫ ꯑꯩꯒꯤꯁꯤ ꯌꯥꯝ ꯐꯩ, ꯑꯩꯁꯤ ꯌꯥꯝ ꯐꯩ, ꯑꯩꯒꯤ ꯏꯆꯥ ꯑꯗꯨ ꯇꯧꯋꯦ, ꯑꯩꯒꯤ ꯑꯗꯨ ꯇꯧꯋꯦ ꯍꯥꯏꯅ ꯃꯆꯥꯒꯤ ꯃꯔꯝꯗ ꯐꯠꯇꯕ ꯍꯥꯏꯗꯣꯛꯄꯗꯤ ꯃꯃꯥ ꯃꯄꯥ ꯈꯔ ꯈꯛꯇꯅꯤ, ꯊꯧꯅꯥ ꯑꯃꯅꯤ꯫ ꯑꯌꯥꯝꯕ ꯂꯣꯠꯁꯤꯟꯅꯩ꯫ ꯑꯩꯒꯤ ꯏꯆꯥꯗꯤ ꯑꯗꯨ ꯇꯧꯏ, ꯑꯩꯒꯤ ꯏꯆꯥꯗꯤ ꯑꯗꯨ, ꯑꯩꯈꯣꯏꯗꯤ ꯃꯤꯅꯝꯕ ꯉꯥꯡꯕ ꯌꯥꯗꯦ, ꯑꯗꯨ ꯇꯧꯗꯦ, ꯑꯗꯨ ꯑꯐꯕ ꯉꯥꯛꯇꯅꯤ꯫ ꯃꯥꯅ ꯃꯍꯦꯜꯂꯦ, ꯑꯣꯟꯅꯤꯡꯕ ꯇꯥꯏꯕꯪ ꯃꯤꯑꯣꯏꯕꯅꯦ, ꯅꯥꯄꯜ ꯀꯥꯒꯟꯕ꯫ ꯑꯗꯨꯅ ꯑꯩꯅ ꯇꯧꯔꯤꯕ ꯁꯤꯟꯊꯥꯁꯦ ꯑꯁꯤꯃꯨꯛ ꯐꯕ ꯂꯩꯇꯦ, ꯅꯉꯣꯟꯗꯒꯤꯗꯤ ꯁꯤꯅ ꯐꯩ ꯍꯥꯏꯁꯦ ꯃꯆꯤꯟꯅ ꯍꯥꯏꯕꯁꯨ ꯌꯥꯎꯏ, ꯍꯥꯏꯗ꯭ꯔꯒꯁꯨ ꯃꯊꯪ ꯑꯣꯏꯅ ꯈꯜꯂꯦ꯫ ꯑꯗꯨꯅ ꯃꯃꯩꯗꯗꯤ ꯀꯃꯥꯏꯅ ꯇꯧꯔꯦ? ꯍꯥꯏꯅꯁꯅꯨ, ꯑꯁ ꯐꯩꯍꯦ ꯍꯥꯏꯅ ꯍꯥꯏꯅꯁꯅꯨ ꯍꯥꯏꯕ ꯃꯇꯥꯒꯨꯝꯅ ꯃꯊꯧ ꯁꯤꯟꯊꯥ ꯄꯥꯡꯅꯔꯛꯑꯦ꯫ ꯑꯃꯥꯏꯕꯁꯤꯡꯅ ꯊꯧꯔꯝ ꯇꯧꯔꯛꯄ ꯃꯇꯝꯗ ꯂꯨꯍꯣꯡꯕꯒꯤ, ꯂꯥꯟꯅ ꯊꯧꯔꯝꯒꯤ, ꯃꯊꯪ ꯃꯊꯪ ꯊꯧꯔꯝ ꯇꯧꯔꯛꯄ ꯃꯇꯝꯗ ꯃꯥꯅ ꯍꯦꯜꯂꯦ ꯍꯥꯏꯁꯅꯨ, ꯃꯥꯅ ꯍꯦꯜꯂꯦ ꯍꯥꯏꯁꯅꯨ ꯍꯥꯏꯗꯅ ꯑꯃꯥꯏꯕꯁꯤꯡꯅꯁꯨ ꯍꯣꯠꯅꯩ꯫ ꯐꯤꯖꯦꯠꯇꯒꯤ, ꯐꯤꯔꯣꯜꯗꯒꯤ, ꯋꯥꯉꯥꯡꯗꯒꯤ, ꯁꯉꯥꯡꯗꯒꯤ, ꯋꯥꯔꯤꯒꯤ ꯂꯤꯈꯨꯟꯗꯒꯤ꯫ ꯌꯨꯝꯕꯨꯗꯨꯅꯁꯨ ꯍꯤꯡꯉꯤꯉꯩ ꯃꯇꯝꯗ ꯃꯃꯥ ꯃꯄꯥ ꯅꯨꯡꯁꯤꯔꯝꯕ ꯌꯥꯏ, ꯅꯨꯡꯁꯤꯔꯝꯗꯕ ꯌꯥꯏ꯫ ꯁꯤꯔꯕ ꯃꯇꯝꯗꯗꯤ ꯃꯌꯥꯝꯒꯤ ꯃꯃꯥꯡꯗ ꯃꯥꯅ ꯄꯥꯡꯊꯣꯛꯄ ꯂꯥꯟꯅ ꯊꯧꯔꯝꯗꯤ ꯃꯃꯥ ꯃꯄꯥꯒꯤꯗꯃꯛꯇ ꯑꯣꯟꯊꯣꯛꯅ ꯐꯖꯅ ꯄꯥꯡꯊꯣꯛꯈ꯭ꯔꯦꯗ ꯍꯥꯏꯅ ꯃꯥꯒꯤ ꯃꯔꯝꯗ ꯐꯖꯅ ꯍꯥꯏꯅꯅꯕ ꯍꯥꯏꯅ ꯆꯥꯎꯅ ꯆꯥꯎꯅ ꯍꯣꯠꯅꯔꯦꯅꯦ꯫ ꯃꯥꯅ ꯇꯧꯔꯤꯁꯦ ꯐꯩ ꯍꯥꯏꯅꯅꯕ, ꯃꯥꯅ ꯇꯧꯔꯤꯁꯦ ꯐꯩ, ꯃꯥꯅ ꯄꯥꯡꯉꯤꯁꯦ ꯐꯩ ꯍꯥꯏꯕꯗꯨ ꯈꯟꯅꯅꯕꯒꯤꯗꯃꯛꯇ ꯃꯊꯧ ꯁꯤꯟꯊꯥ ꯄꯥꯡꯉꯦ꯫ ꯇꯥꯏꯕꯪ ꯄꯨꯛꯅꯤꯡ ꯍꯥꯏꯕꯁꯦ ꯑꯣꯟꯊꯣꯛꯅ ꯀꯟꯈ꯭ꯔꯕ꯫ ꯑꯗꯨꯅ ꯌꯥꯡꯒꯣꯏ ꯈꯨꯔꯨꯞ ꯊꯥꯕꯗꯧꯅ ꯆꯦꯜꯂꯦ꯫ ꯁꯦꯟꯅꯕꯗ ꯌꯥꯝꯅ ꯋꯥꯏ ꯄꯨꯛꯅꯤꯡꯁꯦꯀꯣ꯫ ꯈꯜꯂꯨꯅꯨ ꯍꯥꯏꯕꯗꯨꯗ ꯈꯜꯂꯤ, ꯅꯤꯡꯉꯔꯣꯏ ꯍꯥꯏꯕꯗꯨꯗ ꯅꯤꯡꯉꯦꯕ ꯑꯩꯈꯣꯏꯁꯦ꯫ ꯆꯥꯔꯣꯏ ꯍꯥꯏꯕꯗꯣ ꯃꯗꯨꯗ ꯆꯥꯅꯤꯡꯉꯦꯕ꯫ ꯉꯁꯤꯒꯤ ꯅꯨꯡꯗꯥꯡꯁꯤꯃꯗꯤ ꯉꯁꯥꯏꯁꯨ ꯆꯥꯛ ꯆꯥꯁꯜꯂꯨꯔꯕꯅꯤꯅ ꯉꯁꯤ ꯅꯨꯡꯗꯥꯡꯁꯤꯃꯗꯤ ꯆꯥꯔꯔꯣꯏꯗ ꯍꯥꯏꯅ ꯏꯆꯝ ꯆꯝꯅ ꯆꯥꯗ꯭ꯔꯁꯨ ꯁꯨꯝ ꯌꯥꯔꯝꯕꯗꯣ ꯆꯥꯔꯔꯣꯏꯗ ꯍꯥꯏꯅ ꯈꯜꯂꯨꯕꯗꯒꯤ ꯈꯪꯂꯥꯝ ꯍꯦꯛꯇ ꯂꯥꯝꯕ ꯍꯧꯔꯛꯑꯦꯕ꯫ ꯆꯠꯂꯔꯣꯏꯗ ꯍꯥꯏꯅ ꯍꯦꯛ ꯈꯜꯂꯨꯕꯗꯤ ꯈꯪꯆꯠ ꯍꯦꯛꯇ ꯆꯠꯅꯤꯡꯉꯛꯄ꯫ ꯑꯗꯣ ꯇꯥꯏꯕꯪ ꯃꯁꯤꯒꯤ ꯂꯥꯡꯁꯦ ꯃꯁꯤꯗꯤ ꯑꯀꯟꯕ ꯂꯥꯡ ꯑꯃ ꯑꯣꯏꯔꯦ꯫ ꯑꯗꯨꯅ ꯃꯌꯥꯝꯁꯤ ꯁꯦꯟꯅꯕ, ꯋꯥꯅ ꯁꯦꯟꯅꯈ꯭ꯔꯖꯥꯠꯅꯤ꯫ ꯁꯦꯟꯅꯕ ꯉꯝꯗ ꯉꯝꯗꯅ ꯃꯥꯒꯤ ꯃꯥꯒꯤ ꯃꯥꯏꯀꯩꯗ ꯑꯃꯨꯛꯇ ꯊꯥꯗꯣꯛꯇꯕ ꯁꯟꯅ ꯃꯉꯛꯇ ꯊꯧꯔꯤ ꯊꯨꯔꯕꯁꯨ ꯊꯧꯔꯤꯗꯨ ꯄꯥꯏꯅ ꯄꯥꯏꯅ ꯊꯥꯗꯣꯛꯄꯗ ꯆꯦꯜꯂꯒ ꯆꯠꯄꯗꯣ, ꯀꯟꯅ ꯆꯦꯟ, ꯆꯣꯡ ꯐꯟꯅ ꯆꯦꯟꯕ, ꯂꯥꯡꯅ ꯂꯥꯡꯅ ꯐꯥꯅ ꯐꯥꯅ ꯉꯝꯗꯅ ꯁꯟꯕꯨꯗꯨꯅ ꯁꯟꯗꯨꯒꯤ ꯃꯇꯨꯡ ꯏꯟꯗꯅ ꯆꯦꯟꯕ, ꯃꯗꯨꯗ ꯇꯨꯁꯟꯕ, ꯑꯗꯨꯒꯨꯝꯕꯗꯅ ꯁꯤꯟꯊꯥ ꯄꯥꯡꯂꯛꯄꯁꯤꯗ ꯄꯨꯛꯅꯤꯡꯁꯤꯅ ꯑꯩꯈꯣꯏꯕꯨ ꯆꯤꯡꯉꯒ ꯄꯨꯔ ꯆꯠꯄ, ꯑꯩꯈꯣꯏꯁꯤ ꯇꯨꯁꯟꯕ ꯀꯣꯡꯒꯥꯏ ꯌꯥꯎꯋꯦ꯫ ꯑꯗꯨꯒꯤꯗꯃꯛꯇ ꯀꯩꯗꯧꯔꯦ? ꯋꯥꯔꯛꯄ ꯉꯝꯗꯗꯅ ꯃꯑꯣꯡ ꯀꯌꯥꯗ ꯃꯤꯁꯤ ꯃꯤꯅꯥ ꯊꯣꯛꯏ, ꯈꯨꯗꯣꯡꯊꯤꯕ ꯅꯪꯉꯦ꯫ ꯑꯁꯤꯒꯤ ꯃꯇꯧ ꯂꯥꯡꯑꯣꯟꯁꯦ, ꯃꯁꯤꯕꯨ ꯑꯁꯨꯝꯅ ꯇꯧꯔꯒꯗꯤ ꯇꯥꯏꯕꯪꯁꯦ ꯑꯋꯥꯕ ꯑꯣꯏꯔꯅꯤ, ꯁꯤꯟꯊꯥ ꯑꯃꯠꯇ ꯄꯥꯡꯉꯔꯣꯏ꯫ ꯁꯃꯨꯗꯣꯟ ꯑꯌꯥꯡꯕꯕꯨ ꯐꯥꯕ ꯑꯗꯨꯃꯥꯏꯅ ꯇꯧꯗꯅ, ꯄꯨꯛꯅꯤꯡ ꯁꯃꯨꯗꯣꯟ ꯑꯌꯥꯡꯕꯁꯦ, ꯃꯁꯤꯕꯨ ꯌꯥꯁꯜꯂꯛꯑꯣ, ꯁꯦꯟꯅꯧꯑꯣ꯫ ꯄꯨꯛꯅꯤꯡꯗꯤ ꯀꯔꯤꯅꯣ? ꯅꯪꯒꯤ ꯁꯥꯃꯨ ꯍꯛꯆꯥꯡꯒ ꯀꯣꯟꯅꯗꯅ ꯂꯩꯕꯅꯦꯕ꯫ ꯁꯥꯒ ꯀꯣꯟꯅꯗꯅ ꯂꯩꯕꯕꯨ ꯁꯥꯀꯣꯟ ꯀꯧꯋꯦ꯫ ꯁꯦꯟꯅꯒꯗꯕꯅꯦ ꯍꯥꯏꯕꯒꯤꯗꯃꯛꯇ ꯁꯥꯀꯣꯟ ꯁꯦꯟ ꯀꯧꯋꯦ꯫ ꯄꯨꯛꯅꯤꯡ ꯋꯥꯔꯛꯎ ꯍꯥꯏꯕ꯫ ꯑꯗꯨꯅ ꯇꯥꯏꯕꯪ ꯄꯨꯛꯅꯤꯡꯗꯤ ꯁꯦꯟꯅꯒꯗꯕꯅꯦ, ꯌꯥꯡꯒꯣꯏ ꯌꯥꯆꯠ ꯂꯥꯛꯑꯣ꯫ ꯇꯥꯏꯕꯪ ꯄꯨꯛꯅꯤꯡ ꯃꯅꯤꯡ ꯇꯝꯍꯟꯒꯅꯣ꯫ ꯇꯥꯏꯕꯪ ꯄꯨꯛꯅꯤꯡꯕꯨ ꯁꯦꯟꯅꯧꯋꯣ ꯍꯥꯏꯕꯒꯤꯗꯃꯛꯇ ꯁꯒꯣꯜ ꯁꯦꯟꯅꯣ ꯇꯧꯅ ꯀꯧꯋꯦ꯫ ꯑꯩꯈꯣꯏꯁꯤ ꯁꯦꯟꯅꯕ ꯉꯝꯗꯦ, ꯄꯨꯛꯅꯤꯡꯁꯦꯀꯣ, ꯃꯤꯑꯣꯏꯕꯅ ꯋꯥꯔꯤꯕ ꯈꯣꯠꯂꯤꯕ ꯃꯌꯥꯝꯁꯦ꯫ ꯁꯝꯅ ꯍꯥꯏꯔꯕꯗ, ꯈꯖꯤꯛꯇꯪ ꯍꯥꯎꯔꯕ ꯑꯗꯨꯝ ꯐꯠꯇꯕ ꯂꯥꯏꯅꯥ ꯆꯦꯟꯕ ꯆꯤꯟꯖꯥꯛ ꯍꯦꯛꯇ ꯑꯣꯏꯌꯦꯕ, ꯈꯔ ꯍꯦꯛ ꯍꯥꯎꯔꯗꯤ ꯀꯣ꯫ ꯑꯗꯨꯅ ꯄꯨꯛꯅꯤꯡꯁꯦ ꯋꯥꯔꯛꯄꯗ ꯉꯝꯗꯕ ꯑꯋꯥꯕ ꯑꯣꯏ꯫ ꯃꯊꯪꯗ ꯀꯩꯗꯧꯔꯦ? ꯏꯔꯥꯏ ꯂꯥꯛꯑꯦ꯫ ꯇꯥꯏꯕꯪꯁꯤꯡꯁꯤꯅ ꯀꯩꯗꯧꯔꯦ? ꯇꯥꯏꯕꯪꯄꯥꯜ ꯑꯁꯤꯗ ꯂꯩꯔꯤꯕ ꯃꯌꯥꯝꯁꯦ ꯑꯉꯝ ꯑꯉꯝꯕ ꯈꯣꯝꯃꯦ, ꯑꯉꯝ ꯑꯉꯝꯕ ꯈꯣꯝꯃꯦ꯫ ꯁꯤꯅ ꯑꯉꯝ ꯑꯉꯝꯕ ꯈꯣꯝꯃꯛꯄꯗꯒꯤꯗꯤ ꯀꯩꯗꯧꯔꯦ? ꯃꯌꯥꯝꯁꯤ ꯈꯣꯝꯃꯛꯄꯁꯤꯗ ꯐꯠꯇꯕ, ꯑꯃꯣꯠꯄ, ꯁꯤꯅ ꯃꯤꯒꯤ, ꯁꯤꯅ ꯑꯩꯒꯤ ꯍꯥꯏꯕꯁꯤ ꯐꯪ ꯐꯪꯗꯅ ꯂꯧꯍꯧꯔꯒ ꯂꯣꯏꯔꯦ ꯍꯥꯏꯅ ꯄꯈꯣꯝꯗ ꯈꯣꯝꯖꯤꯜꯂꯦ, ꯄꯈꯣꯝꯗ ꯈꯣꯝꯖꯤꯜꯂꯦ꯫ ꯑꯗꯨꯝꯅ ꯈꯣꯝꯕ ꯃꯌꯥꯝꯁꯦ ꯃꯁꯤꯅ ꯀꯩꯗꯧꯔꯦ? ꯇꯥꯏꯕꯪꯄꯥꯟꯁꯤꯗ ꯀꯣꯟꯆꯥꯛ ꯉꯥꯛꯇꯅ ꯄꯤꯛ ꯊꯜꯂꯦꯕ꯫ ꯀꯣꯟ ꯅꯠꯇꯕ ꯀꯣꯟꯆꯥꯛ, ꯁꯤꯖꯤꯟꯅꯕ ꯌꯥꯗꯕꯗꯨ ꯀꯣ, ꯀꯜꯂꯛꯄ ꯄꯥꯝꯕ, ꯆꯥꯁꯟꯁꯤ ꯀꯗꯥꯏ ꯀꯣ, ꯆꯥꯁꯟꯁꯤ ꯃꯔꯨ, ꯍꯨꯟꯗꯣꯛꯁꯤ ꯃꯇꯣꯡ ꯍꯥꯏꯗꯣ, ꯑꯗꯨꯃꯥꯏꯅ ꯇꯧꯅ ꯌꯨꯝ ꯌꯨꯝꯗꯅꯦ ꯈꯣꯡꯎꯞ ꯌꯥꯗꯕ ꯀꯣ, ꯐꯨꯔꯤꯠ ꯐꯤꯔꯣꯟ ꯌꯥꯗꯕ, ꯁꯦꯠꯅꯗꯕ ꯌꯥꯝ ꯂꯩꯔꯝꯒꯅꯤ꯫ ꯀꯔꯤꯒꯤ? ꯂꯪꯊꯣꯛꯈꯤꯕꯁꯨ ꯄꯥꯝꯃꯨꯕ, ꯂꯤꯠꯅꯕꯁꯨ ꯌꯥꯗꯕ ꯀꯣ, ꯄꯩꯁꯥ ꯇꯤꯡꯗꯅ ꯂꯩꯔꯨꯕꯅꯤꯅ ꯂꯪꯊꯣꯛꯈ꯭ꯔꯒꯦ, ꯄꯤꯊꯣꯛꯈ꯭ꯔꯒꯦ ꯍꯥꯏꯕꯁꯨ ꯄꯥꯝꯃꯨꯕ꯫ ꯃꯗꯨ ꯀꯔꯤ ꯑꯣꯏꯔꯦ? ꯃꯗꯨ ꯁꯝꯅ ꯍꯥꯏꯔꯕꯗ ꯀꯣꯟꯆꯥꯛꯀꯨꯝꯕꯅꯤꯅꯦ, ꯀꯥꯟꯅꯗ꯭ꯔꯕ ꯀꯣꯟꯆꯥꯛ꯫ ꯀꯥꯟꯅꯗ꯭ꯔꯕ ꯀꯣꯟꯆꯥꯛꯁꯤꯡꯁꯦ ꯄꯨꯟꯁꯤꯗ ꯑꯉꯛꯄ ꯐꯪꯅ ꯂꯩꯌꯦꯕ ꯑꯩꯈꯣꯏ꯫ ꯐꯤꯔꯣꯟꯗ ꯅꯠꯇꯦ, ꯂꯥꯡ ꯃꯌꯥꯝꯗꯁꯨ, ꯁꯤꯟꯊꯥ ꯁꯤꯟꯂꯝ ꯃꯌꯥꯝꯗꯁꯨ ꯇꯧꯗ꯭ꯔꯁꯨ ꯌꯥꯕ ꯊꯕꯛꯇꯣ ꯇꯧꯗ꯭ꯔꯒꯗꯤ ꯅꯨꯡꯉꯥꯏꯇꯕ꯫ ꯌꯨ ꯊꯛꯇꯕꯗ ꯃꯤꯁꯦ ꯁꯤꯗꯤ ꯁꯤꯔꯣꯏꯗꯅ ꯀꯣ, ꯑꯗꯣ ꯊꯛꯑꯦ꯫ ꯀꯔꯤꯒꯤ? ꯄꯨꯛꯅꯤꯡꯗꯣ ꯋꯥꯔꯛ ꯉꯝꯗꯕꯅꯤꯅ꯫ ꯀꯥꯟꯅꯗ꯭ꯔꯕ ꯄꯣꯠꯇꯣ, ꯃꯌꯨꯝꯗ ꯊꯝꯐꯝ ꯂꯩꯇꯕ ꯄꯣꯠꯇꯣ ꯈꯨꯜꯂꯒ ꯄꯣꯔꯛꯑꯦ꯫ ꯁꯤ ꯌꯨꯝꯒꯤ ꯑꯍꯟ ꯑꯣꯏꯔ ꯑꯣꯏꯔꯒ ꯄꯣꯠꯀꯤ ꯀꯥꯟꯅꯕꯗ ꯁꯨꯝ ꯈꯪꯉꯛ, ꯁꯨꯝ ꯈꯪꯉꯛ ꯇꯧꯔꯒ ꯂꯝꯕꯤ ꯂꯝꯈꯥꯡꯗ ꯇꯥꯔꯕ ꯄꯣꯠ ꯁꯨꯝ ꯈꯨꯜꯂꯛ, ꯁꯨꯝ ꯈꯨꯜꯂꯛ ꯇꯧꯗꯅ ꯑꯈꯨꯟꯕ ꯄꯣꯠꯇꯅ ꯊꯝꯐꯝ ꯂꯩꯇꯕ ꯌꯦꯅꯈꯥ ꯂꯨꯈꯥ ꯄꯤꯛ ꯊꯟꯕ ꯏꯃꯨꯡꯁꯨ ꯑꯗꯨꯝ ꯂꯩꯌꯦꯕ꯫ ꯍꯥꯏꯐꯦꯠ ꯃꯤ ꯀꯧꯇꯥ ꯑꯃ ꯂꯪꯊꯣꯛꯑꯝꯃꯤ, "ꯑꯁ, ꯃꯁꯤꯗꯤ ꯌꯥꯝꯅ ꯍꯜꯂꯤꯅꯦ, ꯃꯁꯤꯗꯤ ꯀꯩꯅꯣꯝꯗꯤ ꯁꯤꯖꯤꯟꯅꯕ ꯐꯅꯤꯅ" ꯑꯗꯨꯝ ꯄꯨꯁꯜꯂꯛꯄ꯫ ꯒꯥꯔꯤꯒꯤ ꯕꯨꯜꯂꯨ ꯑꯃ ꯇꯥꯔꯝꯃꯦ, "ꯑꯁ, ꯃꯁꯤ ꯀꯩꯅꯣꯝꯗ ꯄꯥꯟꯅꯔꯗꯤ ꯍꯌꯦꯡ ꯀꯩꯅꯣꯝꯗ ꯀꯥꯟꯅꯅꯤꯅꯦ" ꯑꯗꯨꯝ ꯄꯨꯁꯜꯂꯛꯄ꯫ ꯀꯣ, ꯌꯣꯠꯄꯤ ꯑꯃꯅꯤ ꯇꯥꯔꯝꯃꯦ, "ꯑꯁ, ꯃꯁꯤ ꯀꯩꯅꯣꯝꯃ ꯊꯥꯔꯛꯄ ꯃꯇꯝꯗ ꯃꯁꯤ ꯀꯥꯟꯅꯅꯤ" ꯑꯗꯨꯝ ꯄꯨꯁꯜꯂꯛꯄ꯫ ꯃꯥꯒꯤ ꯃꯥꯒꯤ ꯇꯉꯥꯏ ꯐꯗꯕ ꯑꯗꯨꯒꯤꯗꯃꯛꯇ ꯄꯣꯠ ꯄꯨꯁꯜꯂꯛꯄ ꯅꯠꯇꯕ, ꯂꯩꯔꯝ ꯂꯩꯔꯝꯕ ꯊꯦꯡꯅ ꯊꯦꯡꯅꯕ ꯄꯨꯁꯜꯂꯛꯄꯗꯒꯤ ꯀꯔꯤ ꯂꯥꯛꯑꯦ? ꯀꯣꯟꯆꯥꯛꯇꯅ ꯄꯤꯛ ꯊꯟꯕ ꯒꯣꯝꯕ ꯁꯪꯒꯥꯏ ꯑꯣꯏꯌꯦ, ꯀꯣꯟꯆꯥꯛꯇꯅ ꯄꯤꯛ ꯊꯟꯕ ꯇꯥꯏꯕꯪ ꯄꯨꯟꯁꯤ ꯑꯣꯏ꯫ ꯃꯁꯤꯒꯤ ꯃꯔꯛꯁꯤꯗ ꯍꯥꯏꯔꯤꯕ ꯄꯣꯠꯁꯤꯡꯁꯦ ꯈꯔꯕꯨ ꯐꯔꯤꯅꯦ, ꯐꯠꯇꯕ ꯃꯌꯥꯝꯁꯨ ꯄꯨꯁꯜꯂꯛꯑꯦ꯫ ꯈꯣꯡꯎꯞ ꯇꯣꯡꯉꯒ ꯈꯣꯡꯎꯞ ꯑꯁꯤꯗ ꯐꯠꯇꯕ ꯄꯛꯂꯛꯑꯦ, ꯐꯠꯇꯕ ꯌꯥꯎꯔꯛꯑꯦ꯫ ꯑꯗꯨꯒꯨꯝꯕꯗꯅ ꯐꯠꯇꯕ ꯌꯥꯎꯔꯛꯄꯗꯣ ꯈꯪꯗꯕꯅꯤꯅ ꯇꯣꯡꯉꯒ ꯑꯗꯨꯝ ꯆꯪꯉꯛꯏꯅꯦ ꯑꯩꯈꯣꯏꯅꯀꯣ꯫ ꯃꯤꯒꯤ ꯋꯥꯏ ꯅꯨꯡ ꯇꯩꯗꯅ ꯐꯖꯅ ꯂꯩꯔꯕ ꯃꯐꯝꯗꯨꯁꯨ ꯈꯪꯗꯕꯅꯤꯅ ꯑꯗꯨꯝ ꯆꯪꯉꯦ꯫ ꯁꯨꯃꯥꯏꯅ ꯇꯧꯗꯅꯅꯦ, ꯑꯩꯒꯤ ꯐꯠꯇꯕ ꯂꯤꯆꯠ, ꯐꯠꯇꯕ ꯋꯥꯈꯜ ꯃꯄꯥꯟꯗ ꯂꯪꯊꯣꯛꯇꯅ ꯂꯩꯍꯧ ꯌꯥꯗꯦꯅꯦ꯫ ꯑꯩꯒ ꯂꯣꯏꯅꯗꯅ ꯏꯃꯨꯡꯗ ꯆꯪꯉꯛꯏꯅꯦ꯫ ꯈꯪꯗꯅꯕ ꯐꯅꯌꯥꯝ ꯂꯣꯠꯂꯁꯨ, ꯈꯪꯗꯅꯕ ꯐꯅꯌꯥꯝ ꯇꯧꯔꯁꯨ ꯑꯗꯨꯝꯃꯛ ꯈꯪꯉꯦ꯫ ꯃꯔꯝꯗꯤ ꯐꯠꯇꯕ, ꯑꯃꯣꯠꯄ ꯃꯅꯝ ꯆꯦꯟꯕ ꯄꯣꯠꯇꯣ ꯄꯥꯏꯔꯒ ꯃꯄꯥꯟꯗ ꯂꯪꯊꯣꯛꯎꯕ ꯃꯇꯝꯗ ꯄꯣꯠꯇꯨꯗꯤ ꯂꯪꯊꯣꯛꯈ꯭ꯔꯦ, ꯈꯨꯠꯇꯒꯤ ꯃꯅꯝꯗꯤ ꯀꯣꯛꯎ ꯌꯥꯗꯦꯕ꯫ ꯑꯗꯨꯅ ꯑꯩꯅ ꯃꯄꯥꯟꯗ ꯇꯥꯏꯕꯪ ꯀꯅꯥ ꯈꯪꯉꯔꯣꯏ, ꯏꯃꯨꯡꯒꯤ ꯃꯤ ꯑꯃꯗ ꯈꯪꯉꯔꯣꯏ, ꯅꯨꯄꯤ ꯑꯉꯥꯡ ꯀꯅꯥ ꯈꯪꯉꯔꯣꯏꯅ ꯐꯠꯇꯕ ꯇꯧꯔꯨꯕꯗꯣ, ꯑꯗꯨꯒꯤ ꯃꯁꯦꯛ ꯃꯉꯥꯜ ꯃꯃꯤ ꯃꯩ ꯈꯔꯗꯤ ꯏꯃꯨꯡꯗ ꯄꯨꯁꯤꯜꯂꯒ ꯆꯪꯉꯤ꯫ ꯃꯣꯏꯁꯦ ꯀꯩꯅꯣ? ꯀꯣꯟꯆꯥꯛ ꯉꯥꯛꯇꯅꯤ꯫ ꯐꯠꯇꯕ꯫ ꯑꯃꯣꯠꯄ ꯀꯣꯟꯆꯥꯛ꯫ ꯍꯥꯏꯔꯤꯕ ꯐꯠꯇꯕ ꯑꯃꯣꯠꯄ ꯀꯣꯟꯆꯥꯛ ꯃꯌꯥꯝꯗꯣ ꯈꯣꯝꯃꯨꯔꯅꯨ꯫ ꯃꯊꯧ ꯁꯤꯟꯊꯥ ꯄꯥꯡꯉꯛꯄꯗ ꯄꯂꯦꯟ ꯈꯣꯡꯒꯨꯜ ꯂꯤꯕ ꯐꯪꯉꯝꯖꯒꯦ, ꯄꯟꯊꯧ ꯈꯣꯡꯒꯨꯜ ꯂꯤꯕ ꯐꯪꯉꯝꯒꯦ ꯍꯥꯏꯔꯕꯗꯤ ꯏꯂꯥꯏ ꯂꯥꯏꯌꯦ꯫ ꯇꯥꯏꯕꯪ ꯄꯨꯛꯅꯤꯡ ꯃꯥꯕꯨ ꯂꯨꯅ ꯁꯦꯡꯅ ꯊꯝꯃꯣ꯫ ꯄꯂꯦꯝ ꯄꯟꯊꯧꯅ ꯏꯂꯥꯏ ꯂꯥꯏꯅ ꯅꯪꯕꯨ ꯏꯆꯤꯡꯕꯤꯒꯅꯤꯌꯦ꯫ ꯅꯄꯨꯛꯅꯤꯡꯕꯨ ꯁꯦꯡꯉꯕ꯫ ꯑꯩ ꯐꯠꯇꯕ, ꯀꯅꯥꯒꯤ ꯐꯠꯇꯕ ꯇꯧꯔꯔꯣꯏꯗ ꯍꯥꯏꯅ ꯈꯜꯂ ꯄꯨꯛꯅꯤꯡ ꯁꯦꯡꯅ ꯂꯩꯔꯕ, ꯄꯨꯛꯅꯤꯡ ꯁꯦꯡꯅ ꯂꯩꯔꯕ, ꯑꯐꯕ ꯋꯥꯈꯜꯗ, ꯑꯐꯕ ꯈꯜꯂꯗꯤ ꯑꯐꯕꯗꯪ ꯃꯊꯪ ꯃꯊꯪ ꯁꯨꯝ ꯈꯜꯂꯛꯑꯦꯕ꯫ ꯐꯠꯇꯕ ꯈꯜꯂꯨꯔꯗꯤ ꯐꯠꯇꯕ ꯃꯊꯪ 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 ꯊꯣꯔꯛꯑꯦꯕ꯫ ꯌꯨꯝꯂꯣꯟꯅꯕ ꯃꯌꯥꯝꯁꯦ ꯃꯁꯤꯗ ꯃꯥꯅ ꯑꯩꯉꯣꯟꯗ ꯀꯔꯤ ꯐꯠꯇꯕ ꯇꯧꯈꯤ ꯍꯥꯏꯅ ꯁꯨꯝ ꯊꯪꯅꯕꯗꯤ ꯁꯨꯝ ꯂꯥꯛꯑꯦꯕ꯫ ꯐꯠꯇꯕ ꯁꯨꯝ ꯎꯔꯦꯕ꯫ ꯇꯤꯡꯈꯪ ꯄꯥꯝꯕꯤ ꯊꯥꯔꯗꯤ ꯇꯤꯡꯈꯪ ꯉꯥꯛꯇ ꯍꯧꯔꯛꯀꯅꯤꯌꯦ, ꯂꯩ ꯄꯥꯝꯕꯤ ꯊꯥꯔꯗꯤ ꯂꯩꯔꯥꯡ ꯉꯥꯛꯇ ꯁꯥꯠꯂꯛꯀꯅꯤ꯫ ꯑꯗꯨꯅ ꯑꯐꯕ ꯋꯥꯈꯜ ꯈꯟꯒꯦ ꯍꯥꯏꯔꯗꯤ ꯑꯐꯕ ꯁꯨꯝ ꯈꯟꯕ, ꯄꯣꯖꯤꯇꯤꯚ ꯊꯤꯡꯀꯤꯡ ꯍꯥꯏꯁꯦ, ꯑꯁꯤ ꯁꯨꯝ ꯇꯧꯔꯀꯥꯟꯗ ꯄꯣꯖꯤꯇꯤꯚ ꯑꯣꯏꯔꯛꯀꯅꯦꯕ ꯑꯩꯈꯣꯏꯁꯦ꯫ ꯅꯦꯒꯦꯇꯤꯚ ꯊꯤꯡꯀꯤꯡ ꯍꯦꯛ ꯍꯧꯔꯨꯔꯗꯤ ꯐꯠꯇ ꯐꯠꯇ ꯁꯨꯝ ꯈꯜꯂꯛꯀꯅꯦꯕ꯫ ꯑꯗꯨꯅ ꯌꯨꯝꯂꯣꯟꯅꯕ ꯏꯆꯤꯜ ꯏꯅꯥꯎꯁꯤꯡ, ꯑꯩꯒ ꯂꯣꯏꯅꯔꯤꯕꯁꯤꯡꯅ ꯃꯥꯅ ꯑꯩꯉꯣꯟꯗ ꯀꯥꯞꯁꯤꯜꯂꯝꯃꯗ꯭ꯔꯥ, ꯃꯥꯅ ꯑꯩꯉꯣꯟꯗ ꯁꯦꯝꯖꯤꯜꯂꯝꯃꯗ꯭ꯔꯥ, ꯃꯁꯤ ꯈꯜꯂꯨꯔꯗꯤ ꯑꯗꯨ ꯃꯁꯤ ꯋꯥꯈꯜꯁꯤꯅ ꯁꯨꯝ ꯂꯥꯛꯑꯅꯤ꯫ ꯑꯗꯨꯅ ꯃꯥꯡꯗ ꯇꯨꯕ ꯆꯠꯈꯤꯕꯗ ꯃꯥꯅ ꯐꯩꯅ ꯌꯦꯡꯉꯝꯕꯗ ꯍꯥꯏꯐꯦꯠ ꯃꯉꯛ ꯂꯩꯔꯝꯕꯗ ꯁꯦꯝꯖꯤꯜꯂꯕꯣꯏꯗ ꯈꯜꯂꯅꯤ꯫ ꯃꯥꯅ ꯃꯇꯤꯟ ꯁꯤꯠꯂꯝꯕꯗ ꯑꯩꯒ ꯅꯨꯡꯁꯤꯅꯗꯕꯒꯤ ꯄꯨꯛꯅꯤꯡꯗ ꯍꯥꯟꯅ ꯂꯩꯔꯕꯅ ꯑꯩꯕꯨ ꯌꯦꯡꯉꯒ ꯇꯤꯟ ꯁꯤꯠꯄꯗꯧꯅ ꯎꯔꯅꯦꯕ ꯑꯩꯅ꯫ ꯑꯗꯨꯅ ꯏꯔꯥꯏ ꯂꯥꯏ꯫ ꯀꯔꯤꯅꯣ? ꯇꯥꯏꯕꯪ ꯄꯨꯛꯅꯤꯡ ꯃꯥꯕꯨ ꯂꯨꯅ ꯁꯦꯡꯅ ꯊꯝꯃꯣ꯫ ꯄꯂꯦꯝ ꯄꯟꯊꯧꯅ ꯄꯨꯛꯅꯤꯡꯗꯨ ꯏꯂꯥꯏ ꯂꯥꯏꯅ ꯆꯤꯡꯉꯒ ꯆꯠꯀꯅꯤꯌꯦ꯫ ꯄꯂꯦꯝ ꯄꯟꯊꯧ ꯀꯥꯎꯒꯅꯨ, ꯍꯩ ꯏꯄꯥ ꯀꯥꯎꯒꯅꯨ, ꯍꯌꯥꯏ ꯏꯃꯥ ꯀꯥꯎꯒꯅꯨ꯫ ꯑꯗꯨ ꯅꯨꯡꯒꯤꯗꯃꯛꯇ ꯇꯥꯏꯕꯪ ꯄꯨꯛꯅꯤꯡ ꯐꯥꯕ, ꯇꯥꯏꯕꯪ ꯄꯨꯛꯅꯤꯡ ꯐꯥꯔꯒꯗꯤ ꯅꯪꯅ ꯆꯠꯀꯦ ꯍꯥꯏꯕ ꯃꯐꯝꯗꯨ ꯆꯠꯄ ꯉꯝꯃꯦ꯫ ꯄꯨꯛꯅꯤꯡ ꯌꯥꯆꯟ ꯂꯥꯛꯄ ꯉꯝꯃꯦ꯫ ꯄꯨꯛꯅꯤꯡ ꯌꯥꯆꯟ ꯂꯥꯛꯄꯁꯦ ꯅꯪꯅ ꯍꯦꯛ ꯄꯨꯛꯅꯤꯡ ꯁꯦꯡꯕ ꯃꯇꯝꯗ ꯄꯂꯦꯝꯅ ꯅꯪꯕꯨ ꯆꯤꯡꯕꯤꯒꯅꯤ, ꯏꯂꯥꯏ ꯂꯥꯏ ꯍꯥꯏꯕꯒꯤ ꯏꯂꯥꯏ ꯀꯧꯏ꯫ ꯊꯥꯡꯖ ꯀꯧꯕꯗꯤ ꯊꯥꯡꯖ ꯀꯣꯂꯣꯏ ꯅꯤꯡꯇꯝꯅꯕꯒꯤ ꯋꯥ ꯍꯥꯏꯒꯦ꯫ ꯄꯨꯛꯅꯤꯡ ꯃꯥꯒꯤ ꯂꯥꯡꯗ ꯊꯨꯕ, ꯄꯨꯛꯅꯤꯡ ꯃꯥꯅ ꯀꯣꯏꯆꯤꯡꯅꯕ, ꯇꯥꯏꯕꯪ ꯅꯃꯨ ꯄꯣꯡ ꯑꯣꯏꯕ ꯃꯥꯒꯤ ꯎꯟꯕꯤ ꯂꯨꯀꯣꯏꯅꯨꯡ ꯂꯨꯝꯅ ꯂꯨꯅ ꯂꯧꯅꯕꯗꯤ ꯇꯥꯏꯕꯪꯉꯣ, ꯑꯄꯪꯕ ꯄꯥꯔꯤ ꯏꯃꯣꯝꯁꯤꯡꯉꯣ, ꯎꯟꯕꯤ ꯄꯨꯛꯅꯤꯡ ꯃꯥꯗꯤ ꯇꯥꯏꯕꯪ ꯑꯄꯪꯕ ꯃꯉꯣꯟꯗ ꯂꯩꯕꯅꯦ꯫ ꯎꯟꯅ ꯀꯨꯞꯄ ꯃꯗꯨꯒꯤ ꯃꯅꯨꯡꯗ ꯂꯩꯕ ꯎꯟꯕꯤ ꯂꯤꯟꯀꯣꯏꯅꯨꯡꯒꯤ ꯃꯁꯤꯗ ꯇꯥꯏꯕꯪꯒꯤ ꯑꯩꯈꯣꯏꯒꯤ ꯄꯨꯛꯅꯤꯡꯗ ꯂꯩꯌꯦ꯫ ꯃꯁꯤꯕꯨ ꯀꯃꯥꯏꯅ ꯇꯧꯒꯗꯒꯦ ꯍꯥꯏꯕ ꯃꯇꯝꯗ, ꯄꯨꯛꯅꯤꯡ ꯃꯁꯤꯅ ꯎꯂꯨꯝ ꯃꯄꯨꯝ ꯇꯥꯅ ꯂꯨꯝꯕ, ꯍꯥꯏꯕꯗꯤ ꯑꯆꯧꯕ ꯎꯅ ꯏꯊꯛꯇ ꯅꯟꯕꯗꯧꯅ ꯂꯨꯝꯕ ꯇꯥꯔꯒꯁꯨꯅꯦ, ꯃꯁꯦ ꯊꯥꯡꯗꯣꯛ ꯊꯥꯡꯖꯤꯟ ꯌꯥꯏ꯫ ꯄꯨꯛꯅꯤꯡꯁꯦ ꯊꯥꯡꯗꯣꯛ ꯊꯥꯡꯖꯤꯟ ꯌꯥꯏ꯫ ꯑꯗꯨꯒꯤꯗꯃꯛꯇ ꯃꯥꯏꯟ ꯗꯥꯏꯚꯔꯁꯟ ꯇꯧꯔꯨꯁꯦꯅ ꯆꯠꯅꯕꯅꯤꯅꯦ꯫ ꯕꯣꯝꯕꯦꯗꯒ ꯆꯠꯇꯅ ꯂꯥꯐꯤꯡ ꯀ꯭ꯂꯕꯀ ꯇꯧ, ꯀꯩꯅꯣ? ꯃꯥꯏꯟ ꯗꯥꯏꯚꯔꯁꯟ ꯇꯧꯅꯕꯅꯦ꯫ ꯑꯗꯣ ꯊꯥꯡꯗꯣꯛ ꯊꯥꯡꯖꯤꯟ ꯌꯥꯔꯝꯗ꯭ꯔꯒꯗꯤ ꯀꯩꯗꯧꯕꯩ ꯆꯠꯀꯗꯣꯏꯅꯣꯕ? ꯁ꯭ꯋꯥꯏꯗ ꯌꯥꯝꯅ ꯀꯟꯖꯦꯁꯇꯦꯠ ꯑꯣꯏꯅ ꯂꯩꯕꯁꯤꯗꯒꯤ ꯑꯩꯈꯣꯏꯅ ꯄꯤꯛꯅꯤꯛ ꯆꯠꯂꯤꯁꯤ ꯀꯔꯤꯒꯤꯅꯣ? ꯃꯥꯏꯟ ꯗꯥꯏꯚꯔꯁꯟ ꯅꯠꯇ꯭ꯔꯅꯦ? ꯑꯗꯨꯅ ꯄꯨꯛꯅꯤꯡꯅ ꯂꯥꯈꯠꯇꯅ, ꯄꯨꯛꯅꯤꯡꯅ ꯃꯥꯡꯍꯟꯗꯅ, ꯄꯨꯛꯅꯤꯡꯅ ꯅꯩꯗꯅ ꯂꯩꯕ ꯇꯥꯏꯕꯪ ꯃꯤꯑꯣꯏꯕꯁꯦ, ꯃꯁꯤꯒꯤ ꯄꯨꯛꯅꯤꯡ ꯂꯧꯊꯣꯛꯀꯦꯁꯤ ꯏꯔꯥꯏ ꯂꯥꯏꯌꯦ ꯍꯥꯏꯕꯒꯤ ꯏꯔꯥꯏ ꯀꯧꯋꯦ꯫ ꯑꯗꯨ ꯑꯃꯨꯛ ꯃꯁꯤꯒꯤ ꯀꯔꯤꯒꯤ ꯂꯥꯏꯕꯅꯣ ꯍꯥꯏꯗꯤ, ꯊꯥꯡꯗꯣꯛ ꯊꯥꯡꯖꯤꯟ ꯌꯥꯏꯌꯦ, ꯊꯥꯡꯖꯤꯟꯒꯦꯒꯁꯨ ꯌꯥꯕ, ꯃꯐꯝ ꯑꯆꯥꯕꯗ ꯎꯟꯕꯤ ꯄꯨꯛꯅꯤꯡ ꯃꯥꯕꯨ ꯊꯝꯕ ꯑꯗꯨꯝ ꯌꯥꯕ꯫ ꯃꯁꯤ ꯄꯨꯔꯥ ꯊꯥꯡꯗꯣꯛꯑꯔꯣꯏ, ꯈꯖꯤꯛ ꯂꯦꯡꯊꯣꯛ ꯂꯦꯡꯁꯤꯟ ꯇꯧꯒꯦ ꯍꯥꯏꯕꯁꯨ ꯌꯥꯕ꯫ ꯇꯥꯏꯕꯪ ꯄꯨꯛꯅꯤꯡꯅꯦ꯫ ꯅꯤꯡꯁꯤꯡꯒꯗꯕꯗꯤ ꯇꯥꯏꯕꯪ ꯄꯨꯛꯅꯤꯡꯗꯤ ꯅꯤꯡꯉꯥꯏ ꯆꯥꯎꯋꯦ꯫ ꯅꯨꯡꯉꯥꯏꯒꯗꯕꯗꯤ ꯅꯥꯎꯊꯦꯝꯃꯒ ꯌꯥꯏꯌꯦ꯫ ꯑꯗꯨꯅ ꯄꯨꯛꯅꯤꯡ ꯃꯥꯗꯤ ꯅꯥꯎꯊꯦꯝꯃꯣ, ꯊꯥꯡꯗꯣꯛ ꯊꯥꯡꯖꯤꯟ ꯌꯥꯕ ꯇꯥꯏꯕꯪ ꯄꯨꯛꯅꯤꯡ ꯃꯥꯕꯨ ꯊꯥꯡꯖ ꯍꯥꯏꯅ ꯀꯧꯋꯦ꯫ ꯊꯥꯡꯖ ꯍꯥꯏꯕꯗꯤ ꯊꯥꯡꯗꯣꯛꯄꯁꯨ ꯌꯥꯕ, ꯊꯥꯡꯖꯤꯟꯕꯁꯨ ꯌꯥꯕ꯫ ꯑꯗꯨ ꯀꯣꯔꯧ ꯅꯣꯡꯒꯤ ꯀꯣꯂꯣꯏ ꯃꯤꯍꯨꯟꯅꯕꯗꯤ ꯊꯥꯡꯖ ꯀꯧꯕꯗꯤ ꯁꯤꯒꯤꯅꯦ꯫ ꯑꯗꯨꯅ ꯇꯥꯏꯕꯪ ꯄꯨꯛꯅꯤꯡꯗꯤ ꯃꯔꯧ ꯆꯥꯎꯋꯦ, ꯅꯤꯡꯉꯥꯏ ꯇꯧꯅꯤꯡꯒꯜꯂꯦ, ꯂꯩꯊꯣꯛ ꯂꯩꯁꯤꯟ ꯍꯩꯌꯦ꯫ ꯇꯥꯏꯕꯪ ꯄꯨꯛꯅꯤꯡꯗꯤ ꯁꯒꯣꯜ ꯌꯥꯆꯟ ꯂꯥꯛꯄꯒꯨꯝ ꯂꯥꯛꯁꯤꯟꯗꯕ ꯌꯥꯗꯦ꯫ ꯃꯁꯤꯒꯤ ꯃꯔꯝ ꯂꯩꯕꯅ ꯀꯣꯔꯧ ꯅꯣꯡꯃ ꯅꯣꯡꯃ 7ꯅꯤ ꯆꯪꯅ ꯂꯥꯛꯁꯤꯜꯂꯦ꯫ ꯃꯤꯑꯣꯏꯕꯒꯤ ꯄꯨꯛꯅꯤꯡꯁꯦ ꯀꯣꯔꯧ ꯅꯣꯡꯃ ꯅꯣꯡꯃꯒꯤ ꯃꯊꯪ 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 ꯃꯥꯅ ꯐꯥꯖꯤꯟꯈꯤꯕꯁꯨ ꯅꯣꯡꯃ ꯅꯣꯡꯃꯒꯤ ꯃꯊꯪ ꯃꯊꯪ ꯐꯥꯖꯤꯟꯈꯤꯕ, ꯑꯩꯅ ꯑꯃꯨꯛ ꯂꯥꯛꯁꯟꯒꯦ ꯍꯥꯏꯔꯁꯨ ꯅꯣꯡꯃ ꯅꯣꯡꯃꯒꯤ ꯃꯊꯪ ꯃꯊꯪ ꯂꯥꯛꯁꯟꯕ꯫ ꯑꯗꯨꯅ ꯁꯒꯣꯜ ꯌꯥꯆꯜ ꯂꯥꯛꯄ, ꯌꯥꯡꯒꯣꯏ ꯁꯒꯣꯜ ꯌꯥꯆꯜ ꯂꯥꯛꯄꯒꯨꯝꯅ ꯀꯣꯔꯧ ꯁꯦꯡꯕꯨꯝ 7ꯅꯤ ꯆꯪꯅ ꯃꯊꯪ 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 ꯂꯥꯛꯁꯟꯕ ꯌꯥꯏ꯫ ꯑꯁꯨꯝꯅ 7ꯅꯤ ꯈꯨꯗꯤꯡꯒꯤ ꯁꯛꯂꯣꯟ ꯑꯃꯃꯝ ꯂꯩꯌꯦ꯫ ꯑꯁꯤ ꯅꯣꯡꯒꯤꯕꯨ ꯅꯨꯃꯤꯠ 7ꯅꯤꯒꯤ ꯃꯤꯡꯂꯦꯟ ꯃꯤꯡꯈꯩ ꯂꯥꯡꯉꯝꯕꯅꯦ꯫ ꯀꯣꯔꯧ ꯅꯣꯡꯃ ꯅꯣꯡꯃꯗꯨꯕꯨ ꯄꯨꯕ ꯈꯣꯌꯨꯝ ꯂꯥꯏ ꯑꯃꯁꯨ ꯂꯩꯔꯦ꯫ ꯁꯂꯥꯏ ꯇꯔꯦꯠ ꯈꯥꯏꯕꯒꯤ ꯁꯂꯥꯏ ꯇꯔꯦꯠꯁꯤꯒꯤ ꯀꯣꯔꯧ ꯁꯦꯡꯕꯨꯝ ꯇꯔꯦꯠ ꯑꯣꯏꯖꯔꯦ꯫ ꯀꯣꯔꯧ ꯁꯦꯡꯕꯨꯝ ꯇꯔꯦꯠꯁꯤꯒꯤꯁꯨ ꯑꯃꯨꯛ ꯃꯁꯤꯒꯤ ꯑꯀꯣꯛ ꯅꯥꯄꯤ ꯇꯔꯦꯠ ꯂꯩꯔꯦ꯫ ꯀꯣꯔꯧ ꯁꯦꯡꯕꯨꯝ ꯇꯔꯦꯠꯁꯤꯕꯨ ꯄꯨꯕ ꯈꯣꯌꯨꯝ ꯂꯥꯏ ꯇꯔꯦꯠ ꯂꯩꯔꯦ꯫ ꯅꯣꯡꯃꯥꯏꯖꯤꯡ ꯅꯨꯃꯤꯠꯇ ꯅꯣꯡꯄꯣꯛ ꯆꯤꯡꯈꯩ ꯑꯄꯥꯟꯕꯅ ꯄꯨꯔꯦ꯫ ꯅꯤꯡꯊꯧꯀꯥꯕ ꯅꯨꯃꯤꯠꯇ ꯀꯅꯥꯅ ꯄꯨꯔꯦ ꯍꯥꯏꯕꯗꯤ ꯊꯥꯖ ꯄꯥꯈꯪꯕꯅ ꯄꯨꯔꯦ꯫ ꯂꯩꯄꯥꯛ ꯄꯣꯛꯄ ꯅꯨꯃꯤꯠꯇꯗꯤ ꯀꯅꯥꯅ ꯄꯨꯔꯦ? ꯂꯩꯅꯨꯡ ꯂꯣꯟꯖꯥ ꯄꯟꯊꯧ ꯏꯄꯥꯅ ꯄꯨꯔꯦ꯫ ꯌꯨꯝꯁꯀꯩꯁꯗꯗꯤ ꯁꯂꯥꯏꯂꯦꯜ ꯁꯤꯗꯕ ꯄꯟꯊꯧ ꯏꯄꯥꯅ ꯄꯨꯔꯦ꯫ ꯁꯒꯣꯜꯁꯦꯟ ꯅꯨꯃꯤꯠꯇꯗꯤ ꯁꯟꯊꯣꯡ ꯑꯄꯥꯟꯕ ꯄꯟꯊꯧ ꯏꯄꯥꯅ ꯄꯨꯔꯦ꯫ ꯏꯔꯥꯏ ꯅꯨꯃꯤꯠꯇꯗꯤ ꯏꯋꯥꯡ ꯄꯨꯂꯦꯟ ꯄꯨꯂꯤꯡꯂꯥꯏ ꯏꯄꯥꯅ ꯄꯨꯔꯦ꯫ ꯊꯥꯡꯖ ꯅꯨꯃꯤꯠꯇꯤ ꯊꯪꯅꯆꯤꯡ ꯏꯄꯥꯅ ꯄꯨꯔꯦ꯫ ꯂꯥꯡꯒꯤ ꯂꯥꯡꯂꯝ ꯊꯜꯂꯛꯄꯗ, ꯂꯥꯡꯒꯤ ꯂꯥꯡꯂꯤ ꯀꯥꯏꯔꯛꯄꯗ, ꯅꯨꯃꯤꯠ ꯅꯨꯃꯤꯠꯇꯨꯕꯨ ꯄꯨꯔꯤꯕ ꯈꯨꯌꯨꯝ ꯂꯥꯏꯕꯨ ꯅꯤꯡꯁꯤꯡꯒꯗꯕꯅꯤ꯫ ꯑꯗꯨꯅ ꯅꯨꯃꯤꯠꯇꯨꯒꯤ, ꯅꯨꯃꯤꯠ ꯑꯃꯒꯤ ꯂꯥꯡꯂꯤ ꯊꯠꯅꯕ ꯈꯣꯏꯔꯝꯕꯗ, ꯅꯨꯃꯤꯠꯇꯨꯒꯤ ꯄꯨꯛꯅꯤꯡ ꯐꯥꯅꯅꯕ ꯈꯣꯏꯔꯝꯕꯗ, ꯇꯥꯏꯕꯪ ꯅꯣꯡꯂꯦꯟ ꯅꯣꯡꯗꯤ ꯅꯣꯡꯃ ꯆꯨꯞꯅ ꯅꯥꯎꯀꯣꯜꯂꯣ꯫ ꯅꯥꯎꯊꯦꯝꯃꯣ, ꯅꯥꯎꯁꯨꯝꯃꯣ, ꯇꯥꯏꯕꯪ ꯄꯨꯛꯅꯤꯡꯕꯨ ꯁꯦꯟꯅꯧꯋꯣ ꯍꯥꯏꯕꯒꯤ ꯀꯣꯔꯧ ꯁꯤꯡꯕꯨꯡ ꯇꯔꯦꯠꯅꯤ ꯁꯦꯝꯃꯝꯃꯦ꯫ ꯑꯗꯨꯅ ꯂꯪꯃꯥꯏꯆꯤꯡ, ꯅꯤꯡꯊꯧꯀꯥꯕ, ꯂꯩꯄꯥꯛꯄꯣꯛꯄ, ꯌꯨꯝꯁꯀꯩꯁ, ꯁꯒꯣꯜꯁꯦꯟ, ꯏꯔꯥꯏ, ꯊꯥꯡꯖ, ꯀꯔꯤ ꯅꯨꯡꯒꯤ ꯁꯦꯝꯃꯝꯕꯅꯣ? ꯇꯥꯏꯕꯪꯅ ꯇꯥꯏꯕꯪ ꯑꯣꯏꯅꯅꯕ, ꯄꯨꯛꯅꯤꯡ ꯋꯥꯔꯛꯄ ꯉꯝꯅꯅꯕ, ꯈꯨꯌꯨꯝ ꯄꯔꯝꯗ ꯆꯠꯂꯛꯅꯕ, ꯄꯂꯦꯝ ꯄꯟꯊꯧ ꯃꯁꯛ ꯈꯪꯅꯅꯕ, ꯃꯥꯂꯦꯝꯗ ꯃꯤꯑꯣꯏꯕ ꯑꯆꯠ ꯆꯠꯇꯁꯤꯡꯒꯤ ꯃꯔꯛꯇ ꯅꯨꯡꯁꯤꯕꯒꯤ ꯃꯔꯤ ꯁꯥꯒꯠꯅꯅꯕꯒꯤꯗꯃꯛꯇ ꯀꯣꯔꯧ ꯁꯤꯡꯕꯨꯡ ꯇꯔꯦꯠꯅꯤ ꯁꯦꯝꯃꯝꯃꯤ꯫ ꯑꯇꯣꯞꯄ ꯂꯝꯒꯤꯗꯤ ꯀꯔꯝꯅ ꯁꯦꯝꯃꯝꯕꯅꯣ ꯍꯥꯏꯖꯕ ꯉꯝꯗꯦ꯫ ꯁꯦꯝꯃꯝꯕ ꯏꯄꯥ ꯏꯄꯨꯅ ꯅꯨꯃꯤꯠ ꯅꯨꯃꯤꯠꯁꯤꯒꯤ ꯃꯃꯤꯡ ꯊꯝꯃꯝꯕꯁꯦ꯫ ꯑꯗꯨ ꯅꯨꯃꯤꯠ ꯅꯨꯃꯤꯠꯇꯨꯗ ꯇꯣꯉꯥꯟ ꯇꯣꯉꯥꯟꯕ ꯄꯟꯊꯧ ꯏꯄꯥꯅ ꯃꯊꯧ ꯁꯤꯟꯊꯥ ꯄꯥꯡꯕꯤꯕꯅꯤ꯫ ꯀꯔꯤꯒꯤ? ꯄꯂꯦꯝ ꯏꯃꯥꯕꯨ, ꯄꯟꯊꯧ ꯏꯄꯥꯕꯨ ꯈꯨꯔꯨꯝꯖꯔꯛꯀꯦ ꯍꯥꯏꯕ ꯃꯇꯝꯗ, ꯑꯩꯕꯨ ꯄꯂꯦꯝ ꯄꯟꯊꯧꯒꯤ ꯅꯥꯛꯇ ꯆꯤꯡꯁꯤꯟꯕꯤꯒꯗꯧꯕꯗꯤ ꯀꯅꯥꯅꯅꯣ? ꯑꯩꯗꯤ ꯀꯅꯥꯅꯣ? ꯆꯃꯥꯡ ꯆꯥꯕ, ꯐꯤꯃꯥꯡ ꯆꯦꯠꯄ, ꯌꯥꯋꯥ ꯈꯣꯟꯐꯝ, ꯈꯣꯟꯊꯣꯛ ꯆꯨꯝꯅ ꯉꯥꯡꯕ ꯉꯝꯗꯕ, ꯃꯌꯦꯛ ꯃꯁꯣꯟ ꯀꯥꯏꯕ, ꯍꯥꯏꯒꯗꯕ ꯋꯥꯅ ꯍꯥꯏꯍꯧꯗꯕ, ꯍꯥꯏꯔꯣꯏꯗꯕ ꯋꯥꯅ ꯍꯥꯏꯗꯣꯛꯈꯤꯕ, ꯋꯥꯈꯜ ꯃꯄꯨꯡ ꯐꯥꯗꯕ, ꯏꯃꯥꯒꯤ ꯈꯣꯝꯂꯥꯡ ꯃꯅꯝ ꯅꯝꯃꯤꯕ ꯅꯋꯥ ꯑꯉꯥꯡ ꯑꯩꯁꯦ, ꯑꯩꯅ ꯆꯪꯁꯤꯜꯂꯒ ꯏꯄꯥ ꯏꯃꯥꯒꯤ ꯃꯅꯥꯛꯇ ꯅꯥꯎꯊꯤ ꯁꯥꯖꯕꯗꯨꯗꯤ ꯉꯝꯗꯕꯅꯤꯅ, ꯅꯨꯃꯤꯠꯇꯨꯕꯨ ꯄꯨꯔꯤꯕ ꯈꯣꯌꯨꯝ ꯂꯥꯏꯅ ꯑꯩꯕꯨ ꯁꯥꯃꯨ ꯈꯨꯠꯁꯝꯅꯅ, ꯁꯥꯃꯨ ꯈꯨꯖꯦꯡ ꯄꯥꯏꯅ ꯄꯂꯦꯝ ꯄꯟꯊꯧꯒꯤ ꯅꯥꯛꯇ ꯄꯨꯁꯤꯟꯕꯤꯕꯅꯤ꯫ ꯑꯗꯨꯅ ꯅꯨꯃꯤꯠꯇꯨ ꯄꯨꯔꯤꯕ ꯈꯣꯌꯨꯝ ꯂꯥꯏꯗꯣ, ꯄꯟꯊꯧ ꯏꯄꯥꯁꯤꯡꯗꯣ ꯅꯤꯡꯁꯤꯡꯒꯗꯕꯅꯤ꯫ ꯉꯁꯤꯒꯤꯗꯤ ꯃꯇꯥꯡꯁꯤꯗ ꯌꯥꯋꯥ ꯋꯥꯊꯨꯞꯅꯔꯁꯤ, ꯋꯥꯈꯩꯔꯁꯤ꯫ ꯁꯂꯥꯏꯀꯣꯟꯒꯤ ꯃꯥꯏꯀꯩꯗꯒꯤ ꯌꯥꯋꯥ ꯄꯔꯝ ꯈꯔꯗꯪ, ꯄꯂꯦꯝ ꯏꯃꯥꯅ ꯇꯥꯛꯄꯤꯕ, ꯄꯟꯊꯧ ꯏꯄꯥꯅ ꯇꯥꯛꯄꯤꯕ ꯌꯥꯋꯥ ꯄꯔꯝ ꯈꯔꯗꯪ ꯂꯩꯄꯥꯛ ꯅꯤꯡꯊꯧꯒꯤ ꯃꯥꯡꯗ ꯅꯣꯂꯨꯛꯅ ꯊꯥꯡꯒꯠꯆꯕꯁꯦ, ꯍꯥꯏꯈꯤꯕ ꯋꯥꯅ ꯍꯥꯏꯍꯧꯗꯕ, ꯍꯥꯏꯔꯣꯏꯗꯕ ꯋꯥꯅ ꯍꯥꯏꯗꯣꯛꯈꯤꯕ, ꯃꯅꯤꯡ ꯃꯃꯥꯡ ꯑꯣꯟꯅꯈꯤꯕ, ꯃꯊꯛ ꯃꯈꯥ ꯌꯦꯠ ꯑꯣꯏ ꯑꯣꯏꯈꯤꯕ ꯀꯌꯥ ꯂꯩꯄꯥꯛ ꯃꯤꯌꯥꯝꯅ ꯉꯥꯛꯄꯤꯔꯝꯃꯣ꯫ ꯑꯔꯥꯟꯕ 100 ꯀꯟꯕꯤꯔꯝꯃꯣ, ꯑꯌꯣꯟꯕ 100 ꯀꯟꯕꯤꯔꯝꯃꯣ꯫ ꯑꯔꯥꯟꯕ 100 ꯉꯥꯛꯄꯤꯔꯝꯃꯨ, ꯑꯌꯣꯟꯕ 100 ꯀꯟꯕꯤꯔꯝꯃꯣ ꯍꯥꯏꯕꯁꯤꯒ ꯂꯣꯏꯅꯅ ꯃꯌꯥꯝ ꯄꯨꯝꯅꯃꯛꯄꯨ ꯁꯨꯞꯅ ꯇꯥꯏꯅ ꯄꯨꯅꯦꯝꯖꯔꯤ꯫ ꯍꯩ ꯍꯌꯥ ꯍꯌꯨꯝ꯫ ꯌꯥꯏꯐꯔꯦ, ꯌꯥꯏꯐꯔꯦ꯫